ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯤꯟꯊꯣꯏꯕ ꯑꯉꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯤꯉꯣꯜ ꯑꯣꯏꯕꯤꯁꯤꯡꯅ ꯑꯗꯨꯉꯩ ꯃꯄꯥꯝ ꯂꯝꯗꯝꯗ ꯂꯩꯔꯤꯉꯩ ꯅꯨꯡꯁꯤꯔꯕ ꯑꯄꯣꯛꯄ ꯑꯄꯣꯛꯄꯤ ꯑꯅꯤꯒꯤ ꯃꯤꯅꯨꯡꯁꯤ ꯈꯥꯗ ꯂꯩꯔꯤꯉꯩ ꯃꯄꯥ ꯃꯃꯥ ꯑꯣꯏꯔꯤꯕ ꯑꯅꯤꯗ ꯑꯣꯏꯅꯖꯗꯨꯅ ꯑꯣꯟꯅ ꯊꯣꯏꯅ ꯀꯦꯖꯔꯝꯃꯤ꯫ ꯑꯗꯨꯕꯨ ꯃꯇꯝ ꯃꯥꯅ ꯑꯁꯨꯝ ꯂꯦꯞꯇꯅ ꯆꯠꯈꯤꯕꯅ ꯃꯆꯥ ꯅꯤꯉꯣꯜꯁꯤꯡꯁꯨ ꯂꯩꯁꯥ ꯃꯄꯨꯡ ꯐꯥꯔꯛꯇꯨꯅ ꯃꯌꯨꯝ ꯃꯩꯀꯩ ꯄꯥꯟꯅꯕꯒꯤ ꯃꯇꯝ ꯌꯧꯁꯤꯜꯂꯛꯂꯕꯗ ꯅꯨꯡꯁꯤꯔꯕ ꯃꯄꯥꯝ ꯂꯝꯗꯝꯕꯨ ꯊꯥꯗꯣꯛꯂꯝ ꯇꯝꯕ ꯃꯥꯒꯤ ꯃꯔꯥꯜ ꯌꯥꯏꯗ ꯅꯨꯡꯉꯥꯏ ꯌꯥꯏꯕꯤ ꯃꯔꯥꯡ ꯀꯥꯏꯅ ꯃꯃꯥꯁꯨ ꯉꯟꯅ ꯅꯣꯡꯒꯥꯈꯤꯕꯅ ꯑꯄꯣꯛꯄꯤ ꯃꯃꯥꯒꯤ ꯃꯤꯅꯨꯡꯁꯤꯁꯨ ꯐꯖꯅ ꯐꯪꯖꯔꯛꯇ꯭ꯔꯕꯤ ꯃꯄꯨꯔꯣꯏꯕꯒꯤ ꯃꯔꯨꯝ ꯊꯨꯞꯅ ꯃꯀꯨ ꯃꯅꯦꯝ ꯑꯅꯤꯒꯤ ꯃꯤꯅꯨꯡꯁꯤ ꯐꯪꯖꯒꯅꯤ ꯈꯟꯗꯨꯅ ꯂꯥꯛꯈꯤ꯫ ꯑꯗꯨꯕꯨ ꯂꯥꯏꯔꯕ ꯏꯃꯨꯡꯗꯒꯤ ꯍꯧꯔꯛꯄꯅꯤ, ꯑꯋꯣꯡ ꯑꯋꯣꯟꯁꯨ ꯍꯥꯞꯂꯛꯇꯦ ꯍꯥꯏꯗꯨꯅ ꯃꯅꯦꯝꯒꯤ ꯃꯤꯌꯣꯠ ꯃꯤꯅꯩꯗ ꯀꯔꯤꯁꯨ ꯍꯥꯏꯖꯕꯗꯤ ꯉꯝꯗ ꯋꯥꯅ ꯄꯨꯟꯁꯤ ꯂꯦꯟꯕꯁꯨ ꯌꯥꯎꯗꯕ ꯅꯠꯇꯦ꯫ ꯑꯌꯨꯛꯅꯤ ꯃꯇꯝꯗꯨ ꯃꯅꯦꯝ ꯑꯣꯏꯔꯤꯕꯤ ꯊꯥꯔꯣꯗꯨ ꯅꯣꯡꯐꯨꯡ ꯍꯦꯛ ꯉꯥꯟꯕꯗꯒꯤ ꯍꯧꯅ ꯃꯃꯧ ꯅꯨꯄꯤ ꯊꯝꯕꯥꯜꯕꯨ ꯀꯔꯤ ꯀꯔꯝꯃꯥꯏꯅ ꯇꯧꯔꯒ ꯉꯥꯡꯁꯤꯒꯦ ꯍꯥꯏꯗꯨꯅ ꯃꯃꯧꯒꯤ ꯑꯁꯣꯏꯕꯗ ꯊꯤꯗꯨꯅ ꯂꯩꯔꯤ꯫ ꯇꯁꯦꯡꯕꯁꯨ ꯃꯃꯧ ꯅꯨꯄꯤ ꯊꯝꯕꯥꯜꯁꯤ ꯈꯨꯡꯒꯪꯒꯤ ꯏꯆꯝ ꯆꯝꯖꯕ ꯅꯣꯡꯃꯒꯤ ꯁꯨꯔꯒ ꯆꯥꯖꯕ ꯂꯥꯏꯔꯕ ꯏꯃꯨꯡꯒꯤ ꯃꯆꯥꯅꯤ꯫ ꯑꯗꯨꯒꯤꯁꯨ ꯃꯊꯛꯇ ꯂꯨꯍꯣꯡꯕ ꯃꯇꯝꯗꯁꯨ ꯃꯥꯒꯤꯅꯤ ꯍꯥꯏꯗꯨꯅ ꯑꯋꯣꯡ ꯑꯋꯣꯟꯁꯨ ꯅꯤꯡꯊꯤꯅ ꯍꯥꯞꯂꯛꯇꯦ꯫ ꯃꯔꯝ ꯑꯁꯤꯅ ꯊꯥꯔꯣꯅ ꯃꯃꯧꯕꯨ ꯌꯥꯝꯅ ꯇꯥꯊꯤꯔꯕꯅꯤ꯫ ꯊꯥꯔꯣꯗ ꯅꯠꯇꯅ ꯃꯆꯥ ꯅꯤꯉꯣꯜ ꯑꯗꯨꯒ ꯃꯈꯣꯏ ꯑꯅꯤ ꯆꯪꯗꯨꯅ ꯃꯃꯧꯒꯤ ꯈꯣꯡꯊꯥꯡ ꯈꯨꯗꯤꯡ ꯌꯦꯡꯁꯤꯟꯗꯨꯅ ꯆꯩ ꯉꯥꯡꯕ ꯀꯌꯥ ꯇꯧꯔꯝꯃꯤ꯫ ꯊꯥꯔꯣ ꯌꯨꯝꯒꯤ ꯃꯥꯡꯒꯣꯜ ꯑꯗꯨꯗ ꯈꯤꯟꯗꯨꯅ ꯐꯝꯂꯒ ꯂꯩꯔꯤ꯫ ꯃꯃꯧꯗ ꯀꯔꯝꯃꯥꯏꯅ ꯉꯥꯡꯁꯤꯒꯦ ꯍꯥꯏꯗꯨꯅ ꯋꯥꯈꯜ ꯈꯜꯂꯤ꯫ ꯑꯩꯅ ꯇꯨꯝꯕ ꯍꯦꯛ ꯍꯧꯔꯛꯄꯗꯒꯤ ꯍꯧꯅ ꯃꯧꯁꯤ ꯉꯥꯡꯒꯦ ꯍꯥꯏꯗꯨꯅ ꯑꯁꯣꯏꯕ ꯊꯤꯕꯁꯤ ꯑꯁꯣꯏꯕ ꯑꯃꯠꯇ ꯍꯦꯛ ꯂꯩꯇꯦꯗ꯫ ꯑꯩꯕꯨ ꯉꯥꯡꯅꯤꯡꯕꯅꯗꯤ ꯂꯣꯏꯔꯦ꯫ ꯀꯔꯤ ꯇꯧꯔꯒ ꯉꯥꯡꯒꯅꯤ ꯇꯧꯔꯤꯁꯤꯗꯤ? ꯁꯤ ꯍꯥꯏ ꯊꯥꯔꯣꯗꯨ ꯏꯃꯨꯡꯂꯣꯝꯗ ꯍꯥꯏꯐꯦꯠꯀ ꯑꯃꯨꯛ ꯌꯦꯡꯉꯤ꯫ ꯑꯗꯨꯕꯨ ꯃꯃꯧꯒꯤ ꯃꯁꯛ ꯎꯗꯕꯗꯨꯗ ꯃꯊꯟꯇ ꯑꯁꯨꯝꯅ ꯍꯥꯏꯖꯔꯤ꯫ ꯃꯧꯁꯤꯅ ꯀꯔꯤꯕꯨ ꯇꯧꯔꯤꯕꯅꯣ ꯈꯪꯗꯦ꯫ ꯏꯃꯨꯡꯁꯤꯗ ꯁꯨꯔꯨ ꯁꯨꯔꯨ ꯂꯩꯁꯤꯟꯗꯨꯅ ꯗꯣꯛꯇꯦꯛ ꯂꯩ ꯍꯥꯏꯕꯅꯤꯗ꯫ ꯉꯥꯏꯍꯥꯛꯇꯁꯨ ꯃꯄꯥꯟ ꯑꯁꯤꯗ ꯊꯣꯔꯛꯂꯒ ꯂꯩꯈꯣꯠ ꯇꯧꯗꯦꯕ꯫ ꯈꯨꯅꯨꯡ ꯆꯨꯕꯤꯅ ꯏꯃꯨꯡꯁꯤꯗ ꯁꯨꯝ ꯅꯩꯁꯤꯜꯂꯒ ꯂꯩꯕꯁꯦ ꯌꯥꯝ ꯍꯩꯅꯩꯌꯦ꯫ ꯃꯇꯥꯡꯗꯨꯗ ꯊꯥꯔꯣꯒꯤ ꯃꯆꯥꯅꯨꯄꯤ ꯂꯩꯁꯥꯕꯤ ꯁꯛꯍꯦꯟꯕꯤꯗꯨ ꯃꯄꯥꯟꯗ ꯊꯣꯛꯂꯛꯂꯝꯃꯤ꯫ ꯀꯩꯒꯤꯅꯣ ꯏꯃꯥꯅ ꯃꯥꯡꯒꯣꯜꯁꯤꯗ ꯐꯝꯂꯒ ꯅꯊꯟꯇ ꯃꯨꯔꯨꯝ ꯃꯨꯔꯨꯝ ꯁꯣꯜꯂꯝꯂꯤꯕꯗꯨꯕꯣ? ꯏꯃꯥꯁꯤ ꯅꯅꯝ ꯑꯁꯤꯗ ꯀꯔꯤ ꯇꯧꯔꯒ ꯉꯥꯡꯁꯤꯒꯦꯗꯅ ꯋꯥꯈꯜ ꯈꯜꯂꯝꯂꯤꯕꯅꯤ꯫ ꯑꯇꯩ ꯂꯥꯏꯔꯤ ꯉꯥꯏꯈꯣ, ꯅꯅꯝ ꯑꯗꯣ ꯏꯃꯨꯡꯗ ꯀꯔꯤ ꯇꯧꯍꯧꯔꯤꯒꯦ? ꯆꯥꯛ ꯊꯣꯡꯗꯧꯒꯤ ꯏꯟꯁꯥꯡ ꯀꯟꯅ ꯁꯦꯝꯍꯧꯔꯤꯕꯅꯤ ꯏꯃꯥ꯫ ꯅꯅꯝꯃꯅ ꯁꯦꯝꯍꯧꯔꯤꯕ ꯏꯟꯁꯥꯡꯗꯨꯕꯨ ꯀꯔꯤ ꯏꯟꯁꯥꯡꯅꯣ ꯏꯆꯥꯕꯨ ꯎꯔꯛꯄ꯭ꯔꯣ? ꯑꯗꯨꯗꯤ ꯎꯔꯛꯇꯤꯌꯦ꯫ ꯏꯃꯥꯅ ꯌꯥꯝ ꯈꯪꯅꯤꯡꯂꯒꯅ ꯏꯅꯝꯃꯗꯣ ꯑꯣꯏꯅ ꯀꯣꯛ ꯀꯧꯊꯣꯛꯔꯒ ꯍꯪꯕ ꯌꯥꯗ꯭ꯔꯣ? ꯊꯥꯔꯣꯅ ꯏꯃꯨꯡꯗ ꯏꯟꯁꯥꯡ ꯁꯦꯝꯂꯤꯕꯤ ꯃꯃꯧ ꯅꯨꯄꯤ ꯊꯝꯕꯥꯜꯕꯨ ꯃꯄꯥꯟꯗ ꯀꯧꯊꯣꯛꯂꯝꯃꯤ꯫ ꯍꯥꯏ ꯃꯧ, ꯀꯔꯤ ꯏꯟꯁꯥꯡꯅꯣ ꯅꯪꯅ ꯏꯃꯨꯡꯗ ꯇꯨꯃꯤꯟꯅ ꯁꯦꯝꯂꯤꯕꯗꯣ? ꯃꯄꯥꯟꯗ ꯑꯉꯥꯟꯕꯁꯤꯗ ꯄꯨꯊꯣꯛꯂꯒ ꯁꯦꯝꯕ ꯍꯩꯇꯕ꯭ꯔꯣ? ꯏꯃꯥ, ꯅꯆꯥꯅꯨꯄꯥꯅ ꯑꯆꯝꯕ ꯑꯃ ꯊꯣꯡꯉꯝꯃꯨ ꯍꯥꯏꯗꯅ ꯅꯃꯧꯅ ꯀꯥꯡꯁꯣꯏ ꯊꯣꯡꯒꯦ ꯍꯥꯏꯗꯅ ꯁꯦꯝꯂꯤ꯫ ꯏꯁ, ꯏꯃꯨꯡꯁꯤꯗ ꯑꯍꯜ ꯑꯣꯏꯔꯤꯕ ꯑꯩꯉꯣꯟꯗꯗꯤ ꯍꯪꯗꯈꯩ ꯅꯪꯒꯤ ꯅꯨꯄꯥꯗꯨꯅ ꯑꯆꯝꯕ ꯆꯥꯅꯤꯡꯉꯦ ꯍꯥꯏꯔꯝꯃꯦꯗꯅ ꯀꯥꯡꯁꯣꯏ ꯊꯣꯡꯒꯦ ꯁꯤꯅꯤꯅꯦ꯫ ꯑꯩꯅꯦ ꯀꯥꯡꯁꯣꯏꯒ ꯆꯥꯕ ꯉꯝꯂꯣꯏ꯫ ꯑꯗꯨꯅ ꯊꯥꯎ ꯈꯔ ꯌꯥꯝꯂꯞꯅ ꯉꯧꯔꯒ ꯑꯣꯏꯅ ꯊꯣꯡꯉꯨ꯫ ꯑꯩꯗꯤ ꯏꯔꯣꯝꯕ ꯑꯣꯏꯅ ꯆꯥꯅꯤ꯫ ꯅꯣꯏꯒꯤ ꯑꯇꯩ ꯏꯟꯁꯥꯡꯗꯣ ꯑꯩ ꯑꯝꯇ ꯆꯥꯅꯤꯡꯗꯦ, ꯑꯩꯒꯤꯗꯤ ꯏꯔꯣꯜꯂꯨ꯫ ꯊꯥꯔꯣꯅ ꯑꯃꯨꯛ ꯍꯥꯏꯔꯛꯏ꯫ ꯍꯩ ꯇꯥꯔꯕ꯭ꯔꯥ? ꯅꯆꯟꯅꯨꯄꯤꯁꯦ ꯏꯔꯣꯝꯕ ꯆꯥꯅꯤꯡꯉꯦ ꯍꯥꯏꯔꯤꯁꯦ꯫ ꯅꯆꯟꯅꯨꯄꯤꯒꯤꯅ ꯏꯔꯣꯝꯕ ꯑꯃ ꯇꯧ, ꯑꯗꯨꯒꯅꯦ ꯅꯆꯟꯅꯨꯄꯤꯒ ꯑꯩꯈꯣꯏ ꯑꯅꯤ ꯀꯩꯊꯦꯜ ꯆꯠꯂꯨꯒꯦ꯫ ꯍꯜꯂꯛꯄꯗ ꯆꯥꯛ ꯂꯣꯏꯁꯤꯜꯂꯝꯃꯨ ꯈꯪꯂꯕ꯭ꯔꯥ? ꯍꯣꯏ ꯏꯃꯥ, ꯏꯃꯥ ꯍꯣꯏꯅ ꯍꯜꯂꯛꯄꯗ ꯆꯥꯕ ꯌꯥꯅꯕ ꯑꯃꯨꯛ ꯁꯤꯟꯖꯔꯝꯂꯒꯦ꯫ ꯊꯥꯔꯣ ꯃꯃꯥ ꯃꯆꯥ ꯑꯅꯤꯗꯨ ꯄꯨꯟꯅ ꯀꯩꯊꯦꯜ ꯆꯠꯈ꯭ꯔꯦ꯫ ꯊꯝꯕꯥꯜꯁꯨ ꯃꯅꯦꯝ ꯍꯜꯂꯛꯂꯒ ꯆꯥꯕ ꯌꯥꯅꯕ ꯆꯥꯛꯈꯨꯝ ꯆꯪꯗꯨꯅ ꯆꯥꯛ ꯊꯣꯡꯈ꯭ꯔꯦ꯫ ꯀꯩꯊꯦꯜꯗꯅꯤ ꯊꯥꯔꯣ ꯃꯃꯥ ꯃꯆꯥ ꯑꯅꯤꯗꯨ ꯁꯥꯈꯤꯒꯤ ꯄꯣꯠꯐꯝꯗ ꯏꯟꯁꯥꯡ ꯃꯅꯥ ꯈꯔꯕꯨ ꯂꯩꯒꯦ ꯍꯥꯏꯗꯨꯅ ꯆꯪꯂꯛꯂꯝꯃꯤ꯫ ꯍꯩꯃ, ꯏꯆꯦ ꯊꯥꯔꯣ, ꯅꯃꯥ ꯅꯆꯥ ꯍꯦꯛꯇ ꯍꯧꯅꯔꯒ ꯀꯩꯊꯦꯜ ꯀꯥꯔꯛꯂꯤꯕ꯭ꯔꯣ? ꯍꯣꯏ ꯍꯣꯏ, ꯏꯆꯥꯅꯨꯄꯤꯒꯤ ꯐꯅꯦꯛ ꯐꯤ ꯈꯔ ꯂꯩꯔꯨꯕꯅꯤ, ꯑꯗꯨꯗ ꯅꯪꯒꯤ ꯁꯤꯗꯒꯤ ꯏꯟꯁꯥꯡ ꯃꯅꯥ ꯈꯔꯁꯨ ꯂꯩꯈꯤꯒꯦ ꯍꯥꯏꯗꯅ ꯆꯪꯂꯛꯂꯤꯕꯅꯤ꯫ ꯑꯗꯣ ꯏꯆꯦ ꯊꯥꯔꯣ, ꯅꯪꯗꯤ ꯅꯃꯧ ꯅꯨꯄꯤ ꯃꯁꯛ ꯃꯇꯧ ꯐꯖꯕꯤ ꯂꯥꯏ ꯃꯆꯥ ꯃꯥꯟꯕꯤ ꯑꯃ ꯂꯥꯛꯂꯕꯅꯤꯅ ꯍꯔꯥꯎꯕꯗ ꯂꯣꯏꯔꯝꯂꯅꯤꯅꯦ꯫ ꯀꯗꯥꯏꯗꯒꯤ ꯍꯔꯥꯎꯕꯅꯣꯗ ꯁꯥꯈꯤ꯫ ꯐꯅ ꯃꯁꯛ ꯃꯇꯧ ꯐꯖꯕ ꯑꯣꯏꯔꯁꯨꯅꯦ, ꯍꯧꯖꯤꯛꯀꯤ ꯃꯇꯝ ꯑꯁꯤꯗ ꯁꯅꯥ ꯃꯆꯦꯠ ꯑꯃ ꯐꯥꯎꯕ ꯍꯥꯞꯂꯛꯇꯕꯤ, ꯁꯦꯠꯅ ꯆꯥꯅꯕ ꯃꯐꯤ ꯃꯔꯣꯜ ꯐꯥꯎꯕ ꯅꯤꯡꯊꯤ ꯅꯨꯡꯉꯥꯏꯅ ꯄꯨꯔꯛꯇꯕꯤ ꯃꯧ ꯑꯗꯨꯕꯨ
ꯀꯔꯝ ꯍꯥꯏꯅ ꯐꯖꯕ ꯀꯧꯔꯤꯕꯅꯣ? ꯑꯩꯗꯤꯅꯦ ꯃꯥꯏ ꯃꯁꯛꯇꯣ ꯌꯦꯡꯐꯝꯒ ꯈꯪꯗꯦꯗ. ꯏꯁ, ꯃꯁꯛ ꯃꯇꯧ ꯑꯗꯨꯝ ꯐꯖꯔꯤꯕ ꯃꯃꯧꯗ ꯁꯅꯥ ꯍꯥꯞꯂꯛꯇꯦꯅ ꯊꯤꯔꯦ ꯁꯤꯅꯤ ꯃꯥ ꯍꯥꯏꯁꯦ. ꯌꯦꯡꯉꯣꯏ, ꯍꯧꯖꯤꯛꯀꯤ ꯃꯇꯝꯁꯤꯗꯗꯤꯅꯦ ꯃꯁꯛ ꯃꯇꯧ ꯐꯖꯕ ꯆꯨꯡ ꯐꯤꯔꯥꯜ ꯆꯥꯕ ꯍꯥꯏꯁꯤꯗꯤ ꯑꯩꯒꯤ ꯏꯆꯥꯅꯨꯄꯤ ꯀꯦꯊꯕꯤ ꯍꯣꯏꯒꯨꯝꯕ ꯁꯅꯥ ꯃꯇꯨꯝ ꯃꯇꯨꯝ ꯁꯤꯕꯤꯁꯤꯅꯤ. ꯑꯩꯗꯤ ꯇꯥꯅꯤꯡꯗꯕꯅ ꯂꯣꯏꯔꯦꯍꯦ. ꯑꯗꯨꯝ ꯐꯖꯕꯤ ꯃꯃꯧꯗꯨꯅ ꯁꯅꯥ ꯁꯤꯕꯤꯗꯅ ꯊꯤ ꯍꯥꯏ, ꯑꯗꯨꯒ ꯃꯥꯒꯤ ꯃꯆꯥꯅꯨꯄꯤ ꯌꯣꯡꯃꯨꯗ ꯁꯅꯥ ꯃꯇꯨꯝ ꯃꯇꯨꯝ ꯁꯤꯕꯤ ꯃꯥꯟꯕꯤꯁꯤꯅ ꯐꯖꯩ ꯀꯥꯏꯅ ꯁꯤꯇꯥ ꯁꯪꯕ ꯍꯤꯡꯆꯥꯕꯤꯗꯨꯕꯨ ꯃꯥꯜꯂꯤꯅꯦ. ꯀꯔꯤ ꯍꯥꯏꯕꯅꯣꯅꯦ ꯁꯈꯤꯌꯥ? ꯀꯩꯁꯨ ꯍꯥꯏꯗꯦꯌꯦ. ꯏꯆꯦꯒꯤ ꯏꯆꯥꯅꯨꯄꯤꯁꯦ ꯃꯁꯛ ꯌꯥꯝ ꯐꯖꯩ ꯍꯥꯏꯕꯅꯤꯗ. ꯁꯥꯈꯤꯅ ꯑꯗꯨꯝꯅ ꯃꯁꯛ ꯐꯖꯩꯒ ꯍꯥꯏꯕꯗꯨꯗ ꯀꯦꯊꯕꯤ ꯃꯌꯥꯒꯤ ꯏꯍꯤ ꯍꯤꯒꯠꯂꯒ ꯅꯣꯛꯂꯤ. ꯊꯥꯔꯣꯅ, ꯑꯩꯒꯤ ꯏꯆꯥꯅꯨꯄꯤꯁꯦ ꯃꯃꯥ ꯑꯩ ꯂꯧꯗꯅ ꯃꯁꯛꯄꯨꯗꯤ ꯑꯗꯨꯝ ꯐꯖꯕꯅꯤ. ꯍꯣꯏ ꯏꯆꯦ, ꯌꯥꯝ ꯐꯖꯩꯌꯦ. ꯑꯗꯣ ꯂꯩꯀꯥꯏꯒꯤ ꯑꯉꯥꯡꯁꯤꯡꯅꯒ ꯎꯕꯗꯗꯤ ꯍꯤꯡꯆꯥꯕꯤ ꯊꯣꯛꯑꯦꯗꯅ ꯀꯤꯗꯅ ꯀꯣꯏꯆꯦꯟ ꯆꯦꯟꯅꯔꯝꯅꯤꯕꯣ. ꯍꯦꯔꯥ ꯁꯥꯈꯤ, ꯑꯩꯒꯤ ꯑꯁꯨꯛ ꯐꯖꯈ꯭ꯔꯕꯤ ꯏꯆꯥꯅꯨꯄꯤꯁꯤꯕꯨ ꯍꯤꯡꯆꯥꯕꯤ ꯃꯥꯜꯂꯦ ꯀꯥꯏꯗꯨꯗꯤ ꯈꯔ ꯍꯦꯟꯃꯟꯗ꯭ꯔꯣ? ꯀꯩꯅꯣ ꯏꯆꯦ ꯊꯥꯔꯣ, ꯑꯩꯅ ꯍꯥꯏꯖꯕꯗꯤ ꯏꯆꯦꯒꯤ ꯏꯆꯥꯅꯨꯄꯤꯁꯦ ꯍꯤꯡꯆꯥꯕꯤ ꯃꯥꯜꯂꯤ ꯍꯥꯏꯕ ꯅꯠꯇꯦꯌꯦ. ꯍꯤꯡꯆꯥꯕꯤꯅ ꯁꯪꯕ ꯁꯤꯇꯥꯗꯣ ꯃꯥꯜꯂꯦ ꯍꯥꯏꯒꯦ ꯇꯧꯕꯅꯤ. ꯑꯣ, ꯅꯪꯒꯤꯗꯣ ꯁꯤꯇꯥ ꯃꯥꯜꯂꯦ ꯍꯥꯏꯒꯦ ꯇꯧꯕ ꯑꯣꯏꯔꯦꯀꯣ? ꯍꯣꯏ ꯃꯥꯅꯤ, ꯁꯤꯇꯥ ꯃꯥꯜꯂꯦ ꯍꯥꯏꯒꯦ ꯇꯧꯕꯅꯤ. ꯏꯆꯦ ꯅꯍꯥꯟ ꯍꯦꯛꯇ ꯁꯥꯎꯒꯠꯄꯤꯔꯛꯏ. ꯁꯥꯈꯤꯌꯥ, ꯑꯩꯒꯤꯗꯣ ꯁꯥꯎꯔꯒ ꯍꯥꯏꯕ ꯅꯠꯇꯦꯀꯣ. ꯑꯩꯒꯤ ꯈꯣꯟꯖꯦꯜꯁꯤꯅ ꯈꯔꯒ ꯆꯥꯎꯕꯁꯤꯗ ꯅꯪꯅ ꯑꯩꯁꯦ ꯁꯥꯎꯕ ꯑꯣꯏꯅ ꯃꯥꯜꯂꯝꯃꯅꯤꯗꯣ. ꯁꯥꯎꯔꯒ ꯍꯥꯏꯔꯤꯁꯤꯃꯛꯇꯗ ꯁꯥꯎꯔꯒ ꯍꯥꯏꯕ ꯅꯠꯇꯦ, ꯃꯁꯥꯒꯤ ꯃꯈꯣꯜ ꯆꯥꯎꯕꯅꯤ ꯀꯥꯏꯁꯨ ꯍꯥꯏꯖꯕ ꯁꯥꯔꯤ. ꯁꯛꯊꯤꯕꯤ ꯃꯃꯥ ꯃꯆꯥꯅꯤꯁꯦ ꯈꯔ ꯊꯨꯅ ꯀꯣꯛ ꯆꯠꯈ꯭ꯔꯗꯤ ꯐꯗꯧꯅꯤ. ꯍꯥꯏꯁꯨ ꯍꯥꯏꯕꯅꯤ ꯁꯥꯈꯤ, ꯑꯩꯒꯤ ꯑꯃꯠꯇ ꯌꯥꯎꯖꯕꯤ ꯏꯆꯥꯅꯨꯄꯤꯁꯦ ꯃꯥ ꯂꯧꯕ ꯅꯨꯄꯥꯗꯨꯗꯤꯅꯦ ꯃꯔꯥꯏꯕꯛꯇ ꯁꯅꯥꯒꯤ ꯊꯝꯕꯥꯜ ꯁꯥꯠꯀꯗꯧꯔꯤꯅꯤ. ꯁꯅꯥꯒꯁꯦ ꯈꯨꯇꯨꯝꯃꯨꯛ ꯆꯥꯎꯕ ꯉꯥꯛꯇ ꯍꯥꯞꯄꯛꯀꯗꯧꯔꯤꯕꯅꯤ. ꯈꯨꯇꯨꯝꯃꯨꯛ ꯆꯥꯎꯕ ꯁꯅꯥ ꯐꯅꯌꯥꯝꯅ ꯍꯥꯞꯂꯁꯨ ꯃꯆꯥꯅꯨꯄꯤꯁꯦ ꯂꯧꯕ ꯅꯨꯄꯥꯗꯨꯗꯤ ꯃꯀꯣꯛꯇ ꯃꯈꯨꯠ ꯍꯥꯞꯂꯒ ꯆꯦꯠꯅꯤꯗꯤ ꯈꯪꯗ꯭ꯔꯤ. ꯀꯔꯤ ꯍꯥꯏꯕꯅꯣ ꯁꯥꯈꯤꯌꯥ? ꯅꯪꯅ ꯃꯔꯣꯜ ꯑꯃ ꯌꯥꯔꯛꯇ ꯉꯪꯂꯒ ꯋꯥ ꯉꯥꯡꯕꯁꯤ ꯌꯥꯝ ꯍꯩꯔꯤ. ꯏꯆꯦ ꯊꯥꯔꯣꯒꯤ ꯏꯆꯥꯅꯨꯄꯤ ꯂꯧꯕ ꯅꯨꯄꯥꯗꯣ ꯃꯔꯥꯏꯕꯛ ꯌꯥꯝꯅ ꯐꯩ ꯍꯥꯏꯕꯅꯤꯗ. ꯋꯥꯗꯨꯗ ꯁꯛꯍꯦꯟꯕꯤ ꯅꯣꯛꯐꯦꯠꯀ ꯇꯧꯖꯩ. ꯁꯛꯍꯦꯟꯕꯤꯅ ꯑꯗꯨꯝꯅ ꯅꯣꯛꯐꯦꯠꯀ ꯇꯧꯕꯗꯨꯗ ꯁꯥꯈꯤ ꯃꯊꯟꯇ ꯑꯁꯨꯝꯅ ꯍꯥꯏꯖꯩ. ꯏꯁ, ꯃꯥꯒꯤꯁꯦ ꯍꯔꯥꯎꯔꯤꯕꯅꯤꯅꯦ. ꯊꯤꯈ꯭ꯔꯕ ꯃꯁꯛ ꯑꯁꯤꯅ ꯅꯣꯛꯂꯛꯄꯁꯦ ꯑꯃꯨꯛꯀ ꯍꯦꯟꯅ ꯊꯤꯈ꯭ꯔꯦ ꯍꯥꯏꯕ. ꯅꯨꯃꯤꯗꯥꯡꯗꯒ ꯑꯣꯏꯔꯕꯗꯤ ꯑꯃꯨꯛꯀ ꯍꯦꯟꯅ ꯀꯤꯅꯤꯕ. ꯀꯔꯤꯅꯣ ꯁꯥꯈꯤꯌꯥ, ꯅꯪꯅ ꯏꯆꯥꯅꯨꯄꯤꯁꯤꯗ ꯃꯨꯟꯅꯒ ꯌꯦꯡꯂꯒ ꯃꯨꯔꯨꯝ ꯃꯨꯔꯨꯝ ꯁꯣꯜꯂꯤꯕꯗꯨꯕꯣ? ꯏꯆꯦꯒꯤ ꯏꯆꯥꯅꯨꯄꯤꯁꯦ ꯁꯨꯝ ꯃꯨꯟꯅ ꯌꯦꯡꯁꯤꯜꯂꯒꯅ ꯍꯦꯟꯅ ꯐꯖꯊꯣꯛꯄ, ꯑꯗ ꯁꯨꯝ ꯌꯦꯡꯂꯤ ꯖꯥꯠꯅꯤꯅꯦ. ꯆꯦꯞꯅ ꯌꯦꯡꯂꯒ ꯑꯃꯨꯛꯀ ꯍꯦꯟꯅ ꯐꯖꯊꯣꯛꯄꯅꯤ. ꯑꯗꯣ ꯏꯆꯦ ꯊꯥꯔꯣ, ꯏꯟꯁꯥꯡꯁꯦ ꯈꯔ ꯂꯩꯈ꯭ꯔꯣ. ꯉꯁꯤꯒꯤ ꯈꯨꯂꯥꯡꯈꯥ ꯑꯃꯠꯇ ꯀꯧꯗ꯭ꯔꯤꯌꯦ. ꯍꯣꯏ, ꯂꯩꯊꯣꯛꯂꯒ ꯂꯣꯏꯔꯦꯗꯅ. ꯁꯤ ꯍꯥꯏꯗꯨꯅ ꯏꯟꯁꯥꯡ ꯃꯅꯥ ꯈꯔ ꯂꯩꯔꯝꯃꯤ. ꯑꯗꯨꯒ ꯃꯃꯥ ꯃꯆꯥꯗꯨ ꯑꯃꯨꯛ ꯀꯩꯊꯦꯜ ꯀꯨꯝꯈ꯭ꯔꯦ. ꯃꯆꯥꯅꯨꯄꯤꯅꯦꯅ ꯃꯨꯊꯤ ꯊꯤꯕꯤꯁꯤꯗ ꯍꯪꯒꯥꯝ ꯃꯄꯥꯜꯒꯤ ꯐꯅꯦꯛꯀ ꯁꯦꯠꯄꯁꯤꯗꯤ ꯐꯅꯦꯛ ꯃꯆꯨꯁꯤ ꯉꯥꯛꯇ ꯄꯥꯏꯔꯒ ꯆꯠꯂꯤꯁꯦ. ꯃꯆꯥꯅꯨꯄꯤꯁꯤ ꯈꯔ ꯃꯨꯔꯦ ꯊꯤꯔꯦ ꯍꯥꯏꯔꯕꯗꯤ ꯃꯁꯛ ꯃꯆꯨ ꯑꯁꯤꯒ ꯆꯥꯟꯅꯕ ꯃꯆꯨꯗꯁꯨ ꯁꯦꯠꯍꯜꯂꯨꯗꯅ. ꯑꯗꯨꯗꯤ ꯅꯠꯇꯦ, ꯍꯪꯒꯥꯝ ꯃꯄꯥꯜ ꯉꯥꯛꯇ ꯐꯖꯔꯦ. ꯊꯥꯔꯣ ꯃꯃꯥ ꯃꯆꯥ ꯑꯅꯤꯁꯨ ꯀꯩꯊꯦꯜꯗꯒꯤ ꯃꯌꯨꯝꯗ ꯍꯜꯂꯛꯂꯝꯃꯤ. ꯃꯃꯥ ꯃꯆꯥꯅ ꯍꯜꯂꯛꯄꯒ ꯃꯃꯧ ꯊꯝꯕꯥꯜꯅ ꯆꯥꯛ ꯊꯣꯡꯕ ꯂꯣꯏꯗꯨꯅ ꯃꯅꯦꯝ ꯑꯃꯗꯤ ꯃꯆꯟꯅꯨꯄꯤ ꯑꯅꯤꯕꯨ ꯆꯥꯛ ꯄꯤꯖꯈ꯭ꯔꯦ. ꯑꯗꯨꯒ ꯃꯥꯁꯨ ꯆꯥꯔꯝꯃꯤ. ꯆꯥꯛ ꯇꯣꯛꯂꯕ ꯃꯇꯨꯡ ꯉꯥꯏꯍꯥꯛ ꯑꯃꯨꯛ ꯄꯣꯊꯥꯅꯔꯤ. ꯅꯤꯡꯊꯝꯊꯥ ꯑꯣꯏꯕꯅ ꯅꯨꯡꯊꯤꯜꯒꯤ ꯃꯇꯝꯁꯨ ꯍꯧꯈꯤꯕ ꯈꯪꯍꯧꯗꯦ. ꯊꯝꯕꯥꯜ ꯅꯨꯃꯤꯗꯥꯡꯒꯤ ꯆꯥꯛ ꯏꯟꯁꯥꯡ ꯊꯣꯡꯂꯤ. ꯃꯄꯨꯔꯣꯏꯕ ꯐꯩꯖꯥꯎꯁꯨ ꯍꯜꯂꯛꯂꯤ. ꯃꯌꯥꯝꯗꯨ ꯄꯨꯟꯅ ꯅꯨꯃꯤꯗꯥꯡꯒꯤ ꯆꯥꯛ ꯆꯥꯔꯤ. ꯆꯥꯛ ꯇꯣꯛꯂ ꯃꯇꯨꯡ ꯃꯥꯏ ꯀꯥꯗ ꯇꯨꯝꯕ ꯆꯪꯅꯈ꯭ꯔꯦ. ꯃꯊꯪꯒꯤ ꯅꯨꯃꯤꯠꯅꯤ ꯊꯝꯕꯥꯜꯒꯤ ꯃꯄꯨꯔꯣꯏꯕ ꯐꯩꯖꯥꯎꯗꯨ ꯊꯕꯛ ꯆꯠꯅꯕ ꯃꯐꯤ ꯃꯔꯣꯜ ꯂꯣꯏꯁꯤꯟꯕ ꯍꯧꯏ. ꯃꯐꯤ ꯂꯣꯏꯁꯤꯟꯕ ꯂꯣꯏꯔꯒ ꯃꯥꯒꯤ ꯅꯨꯄꯤ ꯊꯝꯕꯥꯜꯕꯨ ꯍꯧꯗꯣꯛꯂꯤ. "ꯑꯩ ꯊꯝꯕꯥꯜ, ꯅꯪꯗꯤ ꯍꯧꯖꯤꯛ ꯐꯥꯎꯕ ꯍꯧꯒꯠꯇ꯭ꯔꯕꯗꯤ ꯀꯩꯗꯧꯔꯦ? ꯅꯪꯕꯨ ꯅꯁꯥꯒ ꯉꯝꯗ꯭ꯔꯕ꯭ꯔꯣ?" "ꯅꯨꯄꯥ, ꯀꯣꯛꯁꯤ ꯌꯥꯝꯅ ꯂꯨꯝꯃꯤ. ꯏꯁꯥꯁꯤ ꯈꯔ ꯅꯨꯡꯉꯥꯏꯇꯦ." "ꯑꯣ, ꯐꯔꯦ ꯑꯗꯨꯗꯤ ꯄꯣꯊꯥꯖꯔꯣ. ꯉꯁꯤꯗꯤ ꯆꯥꯛꯇꯣ ꯏꯕꯦꯝꯃꯒꯅ ꯃꯥꯏ ꯊꯣꯡꯖꯔꯁꯅꯤ. ꯑꯩꯗꯤ ꯊꯕꯛ ꯃꯐꯝꯗ ꯑꯣꯏꯅ ꯆꯥꯎꯔꯒꯦ. ꯐꯖꯅ ꯄꯣꯊꯥꯔꯣꯀꯣ. ꯊꯕꯛꯀ ꯏꯕꯦꯝꯃꯅ ꯂꯣꯏ ꯇꯧꯖꯅꯤ." "ꯍꯣꯏ ꯅꯨꯄꯥ, ꯊꯕꯛ ꯆꯠꯇꯣꯏꯗꯣ ꯑꯃꯨꯛ ꯊꯦꯡꯈ꯭ꯔꯅꯤ. ꯆꯠꯅꯕ ꯇꯧꯕꯤꯔꯣ." "ꯍꯣꯏ, ꯊꯣꯛꯂꯒꯦ. ꯑꯗꯣ ꯅꯤꯡꯊꯤꯖꯅ ꯄꯣꯊꯥꯔꯒ ꯂꯩꯔꯝꯃꯨꯀꯣ. ꯍꯣꯔꯦꯟ ꯑꯩꯅ ꯍꯜꯂꯛꯄꯗ ꯅꯪꯒꯤ ꯍꯤꯗꯥꯛ ꯈꯔ ꯂꯩꯔꯛꯀꯦ." "ꯍꯤꯗꯥꯛꯇꯣ ꯂꯩꯔꯛꯇ꯭ꯔꯁꯨ ꯌꯥꯅꯤꯗ. ꯌꯥꯝ ꯀꯥ ꯍꯦꯟꯅ ꯉꯝꯗꯕ ꯅꯠꯇꯦ. ꯀꯩꯁꯨ ꯇꯧꯔꯣꯏꯌꯦ." "ꯅꯪꯅ ꯂꯩꯗ꯭ꯔꯕꯁꯨ ꯌꯥꯅꯤ ꯍꯥꯏꯔꯕꯅꯤꯅ ꯂꯩꯔꯔꯣꯏꯒꯦ. ꯑꯗꯨꯗꯤ ꯑꯩ ꯑꯃꯨꯛ ꯆꯠꯂꯨꯈꯤꯒꯦꯀꯣ." ꯁꯤ ꯍꯥꯏꯔꯒ ꯐꯩꯖꯥꯎ ꯃꯥꯒꯤ ꯊꯕꯛ ꯆꯠꯐꯝꯗ ꯆꯠꯈꯤ. ꯊꯝꯕꯥꯜꯁꯨ ꯍꯤꯞꯇꯨꯅ ꯂꯩꯔꯤ. ꯇꯁꯦꯡꯕꯗꯤ ꯊꯝꯕꯥꯜꯅ ꯃꯅꯦꯝꯒ
ꯃꯁꯜ ꯅꯨꯄꯤꯒꯅ ꯃꯉꯣꯟꯗ ꯇꯧꯔꯤꯕ ꯃꯌꯥꯝꯁꯤ ꯅꯣꯡꯃꯇ ꯃꯥꯒꯤ ꯅꯨꯄꯥꯗ ꯄꯥꯎ ꯀꯔꯤꯁꯨ ꯇꯝꯊꯣꯛꯂꯝꯗꯦ꯫ ꯃꯔꯝ ꯑꯁꯤꯅ ꯐꯩꯖꯥꯎꯁꯨ ꯃꯥꯒꯤ ꯅꯨꯄꯤꯗ ꯃꯃꯥꯒ ꯃꯁꯜꯒꯅ ꯇꯧꯔꯤꯕ ꯃꯌꯥꯝꯁꯤ ꯀꯔꯤꯁꯨ ꯈꯪꯂꯝꯗꯦ꯫ ꯊꯝꯕꯥꯜ ꯍꯤꯞꯇꯨꯅ ꯂꯩꯔꯤꯉꯩ ꯃꯅꯦꯝ ꯊꯔꯣꯗꯨ ꯃꯣꯏꯒꯤ ꯀꯥꯗ ꯆꯪꯂꯛꯂꯒ ꯍꯦꯛꯇ ꯈꯦꯛꯊꯔꯛꯏ꯫ ꯍꯥꯏ ꯃꯧꯋꯥ, ꯅꯨꯃꯤꯠꯅ ꯋꯥꯇꯣꯟ ꯌꯧꯔꯕꯁꯤꯐꯥꯎ ꯅꯪꯅ ꯍꯧꯖꯤꯛꯀꯤ ꯃꯇꯝꯁꯤ ꯐꯥꯎꯕ ꯆꯥꯛꯀ ꯊꯣꯡꯗꯈꯩ ꯅꯨꯡꯉꯥꯏꯅ ꯍꯤꯞꯇꯨꯅ ꯂꯩꯊꯣꯛꯂꯤꯕꯗꯨ ꯀꯔꯤꯒꯤꯅꯣ ꯍꯥ? ꯏꯃꯥ, ꯉꯁꯤꯗꯤ ꯅꯃꯧ ꯏꯁꯥꯁꯦ ꯈꯔ ꯅꯨꯡꯉꯥꯏꯇꯗꯅ ꯇꯧꯕꯅꯤ꯫ ꯆꯥꯛꯇꯣ ꯏꯕꯦꯝꯃꯗ ꯑꯣꯏꯅ ꯊꯣꯡꯍꯜꯂꯨ꯫ ꯀꯔꯤꯒꯤ ꯅꯁꯥ ꯅꯨꯡꯉꯥꯏꯇꯕ? ꯍꯧꯒꯠꯂꯨ, ꯅꯥꯕꯒ ꯌꯥꯔꯣꯏ, ꯆꯥꯛꯇꯨ ꯁꯠ ꯊꯣꯡꯉꯨ ꯂꯥꯎ꯫ ꯆꯥꯛ ꯊꯣꯡꯅꯤꯡꯗꯕꯒꯤ ꯅꯥꯁꯤꯟꯅꯔꯤ ꯑꯣꯏꯔꯝꯅꯤꯅꯦ꯫ ꯅꯆꯟꯅꯨꯄꯤꯁꯦ ꯊꯕꯛ ꯆꯠꯀꯅꯤ ꯍꯥꯏꯕꯅꯤ, ꯆꯥꯛ ꯆꯥꯔꯒ ꯆꯠꯍꯟꯈꯤꯅꯕ ꯍꯧꯒꯠꯂꯒ ꯆꯥꯛꯇꯣ ꯁꯠ ꯊꯣꯡꯂꯨ ꯂꯥꯎꯀꯣ꯫ ꯁꯤ ꯍꯥꯏꯔꯝꯂꯒ ꯃꯅꯦꯝ ꯊꯔꯣꯗꯨ ꯊꯣꯛꯈ꯭ꯔꯦ꯫ ꯊꯝꯕꯥꯜ ꯃꯥꯁꯨ ꯃꯅꯦꯝꯒ ꯑꯣꯟꯁꯤꯟꯅꯕ ꯇꯟꯗꯅ ꯃꯁꯥ ꯅꯨꯡꯉꯥꯏꯇ꯭ꯔꯕꯁꯨ ꯍꯧꯒꯠꯂꯤ, ꯑꯗꯨꯒ ꯏꯔꯨ ꯃꯥꯏꯊꯖꯔꯒ ꯆꯥꯛꯈꯨꯝ ꯆꯪꯗꯨꯅ ꯆꯥꯛ ꯊꯥꯒꯠꯈ꯭ꯔꯦ꯫ ꯊꯝꯕꯥꯜ ꯃꯁꯥ ꯅꯥꯕ ꯐꯥꯎꯕ ꯁꯪꯗꯕ ꯃꯈꯩ ꯃꯅꯦꯝ ꯑꯃꯗꯤ ꯃꯆꯟꯅꯨꯄꯤ ꯑꯅꯤꯒꯤ ꯁꯥꯔꯩ ꯏꯟꯅꯕ ꯍꯣꯠꯅꯕꯗ ꯌꯥꯝꯅ ꯋꯥꯔꯝꯃꯤ꯫ ꯑꯗꯨꯕꯨ ꯊꯝꯕꯥꯜ ꯃꯥꯁꯨ ꯃꯤꯑꯣꯏꯕ ꯀꯧꯕꯅꯤꯅ ꯃꯅꯦꯝ ꯑꯃꯗꯤ ꯃꯆꯜ ꯑꯅꯤꯒꯤ ꯀꯥ ꯍꯦꯟꯕ ꯃꯇꯧ ꯑꯗꯨꯗ ꯃꯥꯁꯨ ꯈꯥꯡꯕꯒꯤ ꯄꯥꯡꯒꯜ ꯂꯣꯏꯈ꯭ꯔꯗꯨꯅ ꯃꯕꯨꯛ ꯐꯠꯇꯕꯤ ꯃꯅꯦꯝꯒ ꯃꯆꯜꯒ ꯑꯅꯤꯕꯨ ꯄꯔꯥ ꯑꯃꯗꯤ ꯇꯝꯕꯤꯔꯒꯦ ꯍꯥꯏꯅ ꯈꯜꯂꯛꯂꯝꯃꯤ꯫ ꯍꯧꯖꯤꯛ ꯊꯝꯕꯥꯜ ꯍꯥꯟꯅꯒꯤ ꯊꯝꯕꯥꯜꯗꯨ ꯑꯣꯏꯈꯤꯗ꯭ꯔꯤ꯫ ꯃꯥꯒꯤ ꯁꯛꯂꯣꯟ ꯍꯣꯡꯈ꯭ꯔꯦ꯫ ꯃꯅꯦꯝꯒꯤ ꯆꯤꯟꯊꯛꯇꯁꯨ ꯍꯪꯒꯠ ꯍꯪꯒꯠꯇꯅ ꯈꯨꯝꯕ ꯍꯧꯔꯛꯂꯤ, ꯑꯗꯨꯒ ꯃꯄꯥꯝꯗꯁꯨ ꯌꯥꯝ ꯇꯣꯏꯅ ꯇꯣꯏꯅ ꯆꯠꯄ ꯍꯧꯔꯛꯂꯝꯃꯤ꯫ ꯅꯣꯡꯃ ꯊꯝꯕꯥꯜꯗꯨ ꯂꯩꯀꯥꯏꯒꯤ ꯑꯉꯥꯡ ꯃꯅꯥ ꯍꯨꯠꯄꯒꯤ ꯊꯧꯔꯝ ꯑꯃ ꯌꯥꯎꯔꯨꯅꯕꯅꯤ ꯍꯥꯏꯗꯅ ꯂꯣꯏꯁꯤꯟꯗꯨꯅ ꯊꯣꯛꯂꯛꯄꯅꯤ꯫ ꯃꯅꯦꯝ ꯊꯔꯣꯗꯨ ꯌꯨꯝꯒꯤ ꯃꯥꯡꯒꯣꯜꯗꯨꯗ ꯈꯤꯟꯗꯨꯅ ꯐꯝꯂꯒ ꯂꯩꯔꯝꯃꯤ꯫ ꯊꯝꯕꯥꯜ ꯃꯅꯦꯝꯒꯤ ꯃꯅꯥꯛꯇ ꯆꯪꯁꯤꯟꯗꯨꯅ ꯑꯁꯨꯝꯅ ꯍꯥꯏꯔꯤ, ꯏꯃꯥ, ꯅꯃꯧ ꯃꯈꯥꯔꯣꯝꯒꯤ ꯑꯉꯥꯡ ꯅꯥꯍꯨꯠꯄꯒꯤ ꯊꯧꯔꯝꯗꯣ ꯉꯥꯏꯍꯥꯛ ꯌꯥꯎꯔꯨꯈꯤꯒꯦ꯫ ꯃꯧꯋꯥ, ꯑꯩꯈꯣꯏꯒꯤ ꯑꯌꯨꯛꯀꯤ ꯀꯔꯤ ꯏꯟꯁꯥꯡ ꯊꯣꯡꯉꯝꯃꯤ? ꯏꯔꯣꯝꯕ ꯑꯃꯒ ꯈꯥꯖꯤꯡ ꯀꯥꯡꯉꯧ ꯑꯃꯒ ꯉꯧꯔꯝꯂꯕꯅꯤ꯫ ꯏꯁ, ꯅꯪꯅ ꯉꯥ ꯊꯣꯡꯕ ꯆꯥꯕ ꯆꯠꯂꯒ ꯑꯩꯈꯣꯏꯒꯤꯅ ꯏꯔꯣꯜꯂꯒ ꯊꯅꯝꯂꯤꯕ ꯑꯣꯏꯔꯦꯀꯣ꯫ ꯏꯃꯥꯅ ꯉꯁꯥꯏ ꯏꯔꯣꯝꯕ ꯆꯥꯅꯤꯡꯉꯤ, ꯏꯔꯣꯟꯁꯤꯜꯂꯨ, ꯑꯗꯨꯒ ꯈꯥꯖꯤꯡ ꯀꯥꯡꯉꯧ ꯑꯃꯒ ꯉꯧꯔꯣꯅ ꯍꯥꯏꯈꯤꯕꯗꯥꯏꯅꯦ? ꯏꯃꯥꯅ ꯆꯥꯅꯤꯡꯉꯦ ꯍꯥꯏꯗꯨꯗ ꯏꯔꯣꯟꯕꯅꯤ ꯀꯩ꯫ ꯑꯩꯅ ꯏꯔꯣꯟꯕ ꯆꯥꯅꯤꯡꯉꯤ ꯍꯥꯏꯔꯁꯨ ꯅꯪꯅ ꯑꯍꯥꯎꯕ ꯉꯥ ꯊꯣꯡꯕ ꯃꯇꯨꯝꯗꯣ ꯆꯥꯕ ꯆꯠꯂꯒ ꯌꯨꯝꯗ ꯂꯩꯍꯧꯔꯤꯕ ꯑꯩꯈꯣꯏꯅ ꯏꯔꯣꯝꯕ ꯆꯥꯍꯧꯏꯗꯨꯗꯤ ꯀꯗꯥꯏꯗ ꯌꯥꯔꯅꯤꯒꯦ? ꯃꯅꯦꯝꯒꯤ ꯃꯔꯩ ꯆꯀ꯭ꯔꯤꯗꯨꯗ ꯊꯝꯕꯥꯜꯗꯨ ꯁꯥꯎꯅꯤꯡꯕꯅ ꯃꯕꯨꯛꯅꯤꯡꯗ ꯑꯁꯨꯝꯅ ꯈꯟꯖꯩ, ꯃꯇꯥꯡ ꯃꯇꯝ ꯆꯥꯗꯅ ꯃꯔꯩ ꯆꯀ꯭ꯔꯤ ꯇꯧꯕ꯭ꯔꯥ ꯍꯥꯏꯕꯕꯨꯅꯦ, ꯏꯅꯦꯝꯄꯣꯛ ꯑꯣꯏꯔꯁꯨ ꯇꯞ ꯐꯨꯊꯔꯒ ꯊꯅꯝꯃꯨ ꯉꯁꯤ꯫ ꯊꯔꯣꯗꯨ ꯃꯃꯧ ꯅꯨꯄꯤ ꯊꯝꯕꯥꯜꯕꯨ ꯈꯣꯡꯗꯒꯤ ꯇꯣꯟ ꯐꯥꯎꯕ ꯌꯦꯡꯂꯤ꯫ ꯃꯥꯅ ꯑꯗꯨꯝꯅ ꯌꯦꯡꯂꯤꯕꯗꯨ ꯃꯃꯧꯒꯤ ꯑꯁꯣꯏꯕ ꯌꯦꯡꯂꯤꯕꯅꯤ꯫ ꯉꯥꯏꯍꯥꯛ ꯌꯦꯡꯂꯒ ꯊꯔꯣꯅ ꯃꯃꯧꯗ ꯑꯁꯨꯝꯅ ꯍꯥꯏꯔꯛꯏ, ꯏꯁ, ꯀꯦꯔꯤꯕꯅꯤ ꯀꯥꯏꯅ ꯃꯔꯥꯡ ꯃꯔꯥꯡ ꯍꯦꯛ ꯂꯥꯡꯈꯩ꯫ ꯃꯤꯒꯤ ꯑꯉꯥꯡ ꯃꯅꯥ ꯍꯨꯠꯄꯒꯤ ꯃꯤ ꯃꯌꯥꯝ ꯑꯃ ꯇꯤꯟꯒꯗꯧꯔꯤꯕ ꯊꯧꯔꯝ ꯑꯗꯨꯗ ꯑꯗꯨꯃꯥꯏꯅ ꯐꯤꯅꯔꯣꯜꯗꯣ ꯁꯦꯠ ꯁꯥꯔꯒ ꯆꯠꯂꯨꯒꯗꯧꯔꯤꯕꯅꯤꯅꯦ ꯍꯥ? ꯑꯗꯨꯃꯥꯏꯅꯒ ꯁꯦꯠ ꯆꯥꯔꯒꯅꯦ ꯆꯠꯈꯤꯕꯒ ꯌꯥꯔꯣꯏ꯫ ꯃꯤꯌꯥꯝꯗꯨꯒꯤ ꯃꯃꯥꯡꯗ ꯅꯪꯅ ꯑꯩꯁꯦ ꯌꯣꯜꯂꯨꯒꯗꯧꯔꯤꯕ ꯅꯠꯇ꯭ꯔꯣ? ꯅꯪꯁꯦ ꯑꯩꯒꯤ ꯏꯃꯧꯅꯦ ꯍꯥꯏꯕꯗꯤ ꯏꯀꯥꯏꯀꯣ꯫ ꯆꯣ, ꯈꯔ ꯐꯖꯅ ꯃꯔꯦꯛ ꯃꯉꯥꯜ ꯊꯣꯛꯅꯕ ꯀꯦꯔꯨꯈꯣ, ꯑꯗꯨꯒꯅꯦ ꯅꯐꯤꯅꯔꯣꯜꯒꯗꯨꯁꯨ ꯃꯌꯥꯝꯅ ꯁꯦꯠꯅ ꯆꯥꯅꯔꯤꯕꯗꯣ ꯁꯦꯠꯂꯨ꯫ ꯏꯃꯥ, ꯅꯃꯧꯅ ꯀꯦꯔꯤꯁꯦ ꯁꯤꯅ ꯑꯗꯨꯝ ꯌꯥꯔꯕꯅꯤ꯫ ꯐꯤ ꯐꯅꯦꯛꯁꯤꯁꯨ ꯍꯧꯖꯤꯛꯀꯥꯟ ꯃꯌꯥꯝꯅ ꯁꯦꯠꯅꯩꯅꯔꯤꯕ ꯉꯥꯛꯇꯅꯤ꯫ ꯍꯥꯏ, ꯑꯩꯅ ꯌꯥꯗꯦ ꯍꯥꯏꯗꯤ ꯌꯥꯗꯦ, ꯆꯪꯉꯣ ꯐꯖꯅ ꯀꯦꯔꯨꯈꯣ꯫ ꯃꯤꯌꯥꯝ ꯃꯃꯥꯡꯗꯨꯗꯅꯦ ꯊꯔꯣ ꯑꯩꯒꯤ ꯏꯖꯠ ꯁꯣꯛꯀꯗꯕ ꯊꯕꯛꯇꯣ ꯈꯤꯠ ꯇꯧꯕꯤꯔꯛꯀꯅꯨ ꯀꯣ꯫ ꯍꯩꯃꯥ, ꯑꯩꯅ ꯆꯪꯉꯨ ꯀꯦꯔꯨꯈꯣ ꯍꯥꯏꯔꯒ ꯁꯨꯝ ꯂꯦꯞꯇꯅ ꯂꯩꯌꯦ, ꯆꯪꯉꯣ ꯍꯥꯏꯔꯗꯤ ꯀꯣꯛ ꯆꯪꯉꯣꯗꯅ꯫ ꯊꯝꯕꯥꯜ ꯐꯤ ꯀꯥꯝꯗꯨꯅ ꯁꯥꯎꯔꯒ ꯃꯥꯒꯤ ꯀꯥꯗ ꯆꯪꯈꯤ꯫ ꯑꯩꯅ ꯑꯁꯨꯛ ꯐꯖꯅ ꯀꯦꯔꯒ ꯃꯌꯥꯝꯅ ꯁꯦꯠ ꯆꯥꯅꯔꯤꯕ ꯐꯤꯖꯣꯜꯁꯤ ꯁꯦꯠꯂꯒ ꯊꯣꯛꯄꯗ ꯃꯤꯌꯥꯝ ꯃꯃꯥꯡꯗ ꯃꯥꯁꯦ ꯆꯣꯞꯄꯅꯤ ꯍꯥꯏꯔꯕꯅꯤꯅ ꯉꯁꯤꯗꯤ ꯃꯑꯣꯡ ꯑꯃꯗ ꯀꯦꯕ ꯇꯥꯔꯦꯗꯅ, ꯍꯧꯖꯤꯛ ꯈꯪꯒꯅꯤꯕ꯫ ꯁꯤ ꯍꯥꯏꯗꯨꯅ ꯊꯝꯕꯥꯜꯗꯨ ꯑꯃꯨꯛ ꯀꯦꯕ ꯍꯧꯏ꯫ ꯉꯥꯏꯍꯥꯛ ꯀꯦꯔꯕ ꯃꯇꯨꯡ ꯃꯐꯤ ꯃꯔꯣꯜ ꯑꯅꯧꯕ ꯍꯣꯡꯗꯣꯛꯂꯒ ꯃꯄꯥꯟꯗ ꯊꯣꯛꯂꯛꯏ꯫ ꯏꯃꯥ, ꯅꯃꯧꯒꯤꯁꯤ ꯁꯤ ꯑꯣꯏꯔꯗꯤ ꯌꯥꯔꯕ ꯌꯦꯡꯉꯣ꯫ ꯍꯟꯗꯛꯇꯤ ꯐꯖꯅ ꯀꯦꯔꯛꯂꯕꯅꯤ, ꯀꯦꯊꯔꯕꯅꯤ, ꯑꯗꯨꯒ ꯐꯤꯖꯣꯜꯁꯤꯁꯨ ꯍꯧꯖꯤꯛ ꯃꯌꯥꯝꯅ ꯁꯦꯠꯅ ꯆꯥꯅꯔꯤꯕ ꯐꯤꯖꯣꯜ ꯑꯗꯨꯅꯤ, ꯐꯖꯔꯝꯂꯅꯤ ꯌꯦꯡꯉꯨ ꯇꯨ꯫ ꯊꯔꯣ ꯃꯃꯥꯏꯗꯨ ꯃꯃꯧ ꯊꯝꯕꯥꯜꯗ ꯁꯠ ꯑꯣꯟꯁꯤꯜꯂꯛꯄꯅꯤ, ꯑꯗꯨꯕꯨ ꯃꯃꯧꯒꯤ ꯑꯣꯏꯔꯝꯂꯤꯕ ꯃꯇꯧꯗꯨꯗ ꯈꯪꯄ꯭ꯔꯦꯛ ꯈꯪꯂꯝꯃꯤ꯫ ꯍꯣꯏ ꯏꯃꯥ, ꯕꯨꯠ! ꯁꯤ ꯍꯥꯏꯗꯨꯅ ꯊꯔꯣꯗꯨ ꯃꯅꯤꯡ ꯈꯔ ꯍꯜꯂꯤ꯫ ꯃꯅꯦꯝꯒꯤ ꯃꯇꯧꯗꯨꯗ ꯃꯃꯧ ꯊꯝꯕꯥꯜꯅ ꯑꯁꯨꯝꯅ ꯍꯪꯂꯛꯏ, ꯀꯩꯗꯧꯔꯤ ꯏꯃꯥ? ꯅꯃꯧꯒꯤ ꯀꯨꯀꯦꯁꯤ ꯌꯦꯡꯕ ꯏꯌꯥ ꯌꯥꯗ꯭ꯔꯕꯣ? ꯅꯠꯇ꯭ꯔꯒꯅ ꯐꯖꯃꯟꯗꯅ ꯈꯪꯂꯤꯔꯣ? ꯏꯁ, ꯐꯖꯃꯟꯗꯅ ꯈꯪꯂꯤꯔ ꯀꯥꯏꯅ, ꯐꯖꯔꯦ, ꯌꯥꯝ ꯐꯖꯔꯦꯕ꯫ ꯍꯤꯡꯆꯥꯕꯤꯅ ꯃꯤ ꯆꯥꯎꯔꯒ ꯊꯣꯛꯂꯛꯄꯗꯣ ꯍꯦꯛ ꯃꯥꯟꯅꯗꯅ, ꯅꯠꯇꯦ ꯀꯦꯕꯕꯨ ꯑꯗꯨꯃꯥꯏꯅ ꯀꯅꯥꯅ ꯀꯦꯅꯒꯦ? ꯊꯝꯕꯥꯜ ꯅꯣꯛꯐꯦꯠꯀ ꯇꯧꯔꯒ ꯑꯁꯨꯝꯅ ꯈꯨꯝꯃꯤ, ꯑꯩꯅ ꯀꯦꯕꯗꯣ ꯐꯖꯕ ꯋꯥꯠꯂꯤ, ꯈꯔꯒ ꯐꯖꯅꯕ ꯀꯦꯔꯨꯈꯣ ꯍꯥꯏꯈꯤꯕꯗꯨꯗ ꯐꯖꯅ ꯀꯦꯔꯛꯂꯕꯅꯤ꯫ ꯍꯩ, ꯃꯧ ꯅꯪꯅꯦ ꯅꯣꯛꯂꯛꯀꯅꯨ, ꯅꯆꯤꯟꯅꯦꯅ ꯃꯤ ꯆꯥꯔꯨꯕ ꯃꯥꯟꯈꯩ ꯉꯥꯡꯁꯪ
ꯍꯦꯛ ꯉꯥꯡꯅ ꯁꯪꯖꯤꯜꯂꯒ ꯍꯩ ꯑꯃꯨꯛ ꯅꯈ꯭ꯌꯥꯠꯇꯣ ꯑꯔꯩꯕ ꯃꯈꯩ ꯀꯥꯊꯣꯛꯂꯒ ꯅꯣꯛꯂꯛꯄꯗꯣ ꯏꯅꯦꯝ ꯀꯤꯖꯩꯅꯦ ꯑꯗꯨꯅ ꯅꯣꯛꯂꯛꯀꯅꯨ ꯏꯃꯥ ꯍꯧꯖꯤꯛꯀꯥꯟꯒꯤ ꯃꯧꯁꯤꯡꯗꯤ ꯃꯆꯤꯟꯕꯥꯜ ꯁꯪꯕꯗ ꯅꯃꯧꯅ ꯁꯪꯂꯤꯕ ꯁꯨꯃꯥꯏꯅ ꯉꯥꯡꯁꯪ ꯉꯥꯡꯅ ꯂꯣꯏꯅ ꯁꯪꯅꯔꯕꯅꯤ ꯏꯃꯥꯕꯨ ꯍꯧꯖꯤꯛꯇ ꯃꯌꯥꯝꯅ ꯀꯦꯅꯕ ꯑꯗꯨꯃꯥꯏꯅ ꯀꯦꯌꯣꯅ ꯍꯥꯏꯈꯤꯕꯗꯥꯏꯅꯦ ꯑꯗꯨꯅ ꯅꯃꯧꯁꯨ ꯃꯌꯥꯝꯒꯤ ꯀꯦꯅꯕ ꯑꯗꯨꯃꯥꯏꯅ ꯀꯦꯔꯤꯅꯤ ꯑꯗꯨꯗꯤ ꯏꯃꯥ ꯅꯃꯧꯁꯨ ꯑꯉꯥꯡ ꯃꯅꯥ ꯍꯨꯠꯄꯒꯤ ꯊꯧꯔꯝꯗꯣ ꯑꯃꯨꯛꯇ ꯆꯠꯂꯨꯈꯤꯒꯦ ꯉꯥꯏꯈꯣ ꯅꯪꯅ ꯑꯗꯨꯃꯥꯏꯅꯒ ꯃꯤꯒꯤ ꯑꯉꯥꯡ ꯃꯅꯥ ꯍꯨꯠꯐꯝꯗꯨꯗꯒ ꯆꯠꯂꯨꯔꯕꯗꯤ ꯍꯤꯡꯆꯥꯕꯤ ꯑꯃ ꯂꯥꯛꯂꯦꯗꯅ ꯃꯤꯌꯥꯝꯗꯣ ꯀꯥꯏꯗꯅ ꯂꯣꯏꯅ ꯆꯦꯟꯅꯈꯤꯕ ꯇꯥꯔꯦ ꯑꯗꯨꯅꯅꯦ ꯏꯃꯧꯅ ꯍꯥꯟꯅ ꯀꯦꯔꯒ ꯊꯣꯛꯂꯛꯄꯗꯣ ꯑꯗꯨꯃꯥꯏꯅ ꯑꯣꯏꯅ ꯀꯦꯔꯒ ꯑꯗꯨꯝ ꯆꯠꯂꯨꯔꯣ ꯆꯣ ꯑꯗꯨꯝ ꯀꯦꯔꯨꯔꯣꯕ ꯏꯃꯧꯗꯤꯅꯦ ꯆꯝꯅ ꯀꯦꯕꯗꯨꯅ ꯍꯦꯟꯅ ꯄꯛꯆꯩ ꯀꯩꯅꯣ ꯏꯃꯥ ꯁꯤ ꯑꯗꯨꯝ ꯌꯥꯔꯦ ꯀꯩꯅꯣ ꯂꯥꯛꯂꯤꯕ ꯃꯌꯥꯝꯗꯨꯗꯒꯤ ꯑꯩꯅ ꯍꯦꯟꯅ ꯐꯖꯗꯣꯏꯅꯤ ꯃꯧ 이몽드 쌍라가 남아있는 밑도 하나 먹다 따톡루로 한dag 아묵디냐 깨드는 삭기 하이라버수 아둠 쌍 아이냐 티 가이나가 아묵 하나 하이라로 있고 쌍우 이마 아두디 나모 마이 하남다 따루키기 시 하이라가 탐바 이몽드 묵상키 하이 마우아 한dag 묵디 힝사비 많테 깨락라누고 시 하이라가 탐바 이몽드 묵상키 ꯊꯝꯕꯥꯜꯗꯨ ꯃꯃꯥꯏ ꯃꯃꯤꯠ ꯇꯥꯊꯣꯛꯂꯒ ꯃꯃꯥꯒꯤ ꯀꯥꯗ ꯆꯪꯂꯒ ꯆꯝꯅ ꯀꯦꯅ ꯃꯊꯟꯇ ꯑꯁꯨꯝꯅ ꯍꯥꯏꯖꯔꯤ ꯑꯩꯒꯤ ꯅꯦꯝꯄꯣꯛꯁꯦ ꯃꯕꯨꯛꯆꯦꯜ ꯁꯦꯡꯅꯕ ꯃꯔꯤꯜꯁꯦ ꯈꯔ ꯇꯦꯡꯗꯕ ꯌꯥꯔꯣꯏꯗꯧꯔꯤ ꯊꯝꯕꯥꯜ ꯍꯥꯟꯅꯒꯨꯝꯅ ꯏꯁꯝ ꯁꯝꯅ ꯀꯦꯗꯨꯅ ꯃꯐꯤ ꯃꯔꯣꯜ ꯁꯦꯠ ꯆꯥꯗꯨꯅ ꯑꯉꯥꯡꯒꯤ ꯃꯅꯥ ꯍꯨꯠꯄꯒꯤ ꯊꯧꯔꯝ ꯑꯗꯨ ꯌꯥꯎꯔꯨꯅꯕ ꯆꯠꯈ꯭ꯔꯦ ꯃꯇꯥꯡ ꯑꯗꯨꯗ ꯃꯆꯥꯅꯨꯄꯤ ꯀꯦꯊꯕꯤꯗꯨ ꯃꯁꯝ ꯃꯅꯥꯏ ꯐꯥꯈꯩ ꯃꯀꯣꯛꯇꯨ ꯍꯣꯠꯇꯅ ꯃꯄꯥꯜꯗ ꯊꯣꯛꯂꯛꯂꯝꯃꯤ केथबी हकांग वावा चलगा ममादा असुम हंगलई इबा खुइसाक नोइख्रब जाक लोइरदि चानम तौरसे पुक्से केमता यावदबगी लामे इसाबु साक लामेबा चाकपुदी ननमना थोंबा लोइरमलबनी इमा साक फिरमलगे इसासु नसिनयादो सिंदोकलगा संगा ओको असुमना ममा मसानीसु पुन्ना साक सामिनाख्रे चावगी कोनदुना नमसिलगा थनमि थंबालसु अंगांग मना हुत्पगी थौरमदु याउरगा हलकलमि ममा मसानीदु मंगोलदा हिकाइनदुना लेरमि हाय मौआ कोनगादो अमता फेंद्रिबनी खरा अमता फेंदो चाकतो चाबा लोइरबदी कोनदुदो फेंदोकलंबा याद्रो करिगे आई ngaइरमलिबनो अइने इसासे याम वारी यातो पोथारुखिगे कोनदो नोइथोको दुम फेंजौ सि हाइरमलगा थंबाल इमुंगदा संखि ममा मसानीदु सत्का येंगै केथाबीना ममादा सुम हाइरे इमा मसिकी नुपीसे हानागा याम मानरक्ट्रे तासौ हलक्ट्रिङै सिदा इमाइसा संगलगा वरकसे हाइब्रो ngaiko hauzik madugi matang sadri matang sarba kanda imaisa sangaga hekta naisi ado ngasigi do kondo isan khra phengdoklu mamana adumna haibadagi kethabisu wa makha taraktana kon phengma sangkhre numisu mayumda sangkhre thambaldu numidangi sakana thongmi tharuga masanupi kethabi anidu chak loiba ngai mawasina chak thonglibani na ngasai dagi thonglibase हौसकी मतम मसी फाउबा लोइदे चाकनगा चाक लामा कांसिदा सुक लोइ हेक लोइदे वानी नति माइसिबु नुंगोइना फुटलाबा जात लाइमी हाइगुमदना चाक थोंलिङेना तोकना कोइमनख्रे चाखुमसिदा तुमलगोइना लेख्रबा खंगदेब इमा संगलगा येंगलुगे इसा सुम लेरमु सी हाइ थारोदो ममौ नुपी थंबालना चाक थोंलिबदुदा चंगलकलगा असुमना हाइरे मौआ हौसिक फाउबा चाक लोइद्रिबसिबु करी साक थोंनो नति नंगिदुबु साक थोंदबी नुंगोइना फुटलाब्रो इमागी खोंदासिदि अथोंनि याख्रेदा चाक थोंलिसिबु नुंग फुलेरेक्ता हाइबो ngami wani mawa करीनो नंगना आइना हंगबदि खुमदे अदुगा नथंता मु मुरुंगा सोलिबदुबो करी हाइरिबनो इमा चाकनि नमौना थोंगिसि नुंग फुटबा नति नुंगबु कनाना फुटनगे इमाना नुंग फुटबा सानिंगलबदि हौजिहेक्ता फुटलु हाइब्रो इ ꯑꯩꯒꯤ ꯃꯧꯁꯤꯗꯤ ꯄꯨꯔꯥ ꯃꯇꯥ ꯑꯃꯅꯤꯅ ꯑꯩꯅꯗꯤ ꯆꯥꯛꯁꯦ ꯂꯣꯏꯃꯟꯗꯕꯁꯤꯗ ꯅꯨꯡ ꯐꯨꯠꯂꯤꯔ ꯍꯪꯂꯒ ꯑꯩꯒꯤ ꯅꯨꯡ ꯐꯨꯠꯄꯤꯌꯨ ꯍꯥꯏꯕ꯭ꯔꯥ ꯀꯥꯏꯅ ꯇꯧꯔꯛꯏꯅ ꯀꯌꯥꯗ ꯃꯁꯣꯡ ꯄꯥꯠ ꯅꯥꯏꯗ꯭ꯔꯤꯕꯅꯣ ꯌꯦꯡꯉꯣꯕ ꯏꯃꯥ ꯅꯃꯧ ꯏꯃꯥꯒꯤ ꯐꯨꯠꯅꯅꯕ ꯅꯨꯡ ꯈꯔ ꯈꯨꯜꯂꯨꯈꯤꯒꯦ ꯊꯥꯔꯣ ꯁꯥꯎꯅ ꯍꯥꯏꯔꯛꯏ ꯍꯦ ꯀꯔꯤ ꯋꯥꯉꯥꯡ ꯁꯉꯥꯡꯅꯣ ꯍꯤꯡꯆꯥꯕꯤꯒꯤ ꯃꯆꯥꯁꯤꯗꯤ ꯀꯔꯤ ꯑꯩꯕꯨ ꯍꯤꯡꯆꯥꯕꯤꯒꯤ ꯃꯆꯥ ꯀꯩꯁꯨ ꯍꯥꯏꯖꯕ ꯁꯥꯔꯤꯌꯦ ꯑꯗꯨ ꯑꯣꯏꯔꯗꯤ ꯑꯩꯁꯨ ꯍꯥꯏꯒꯦꯕ ꯍꯣ ꯍꯤꯡꯆꯥꯕꯤꯗꯤ ꯏꯃꯥꯅꯦ
ꯍꯤꯡꯆꯥꯕꯤꯒꯤ ꯁꯥꯒꯩꯗꯒ ꯄꯣꯛꯂꯛꯄ꯭ꯔꯣ ꯑꯗꯨꯛ ꯌꯥꯝꯅ ꯅꯕꯨꯛ ꯐꯠꯇ꯭ꯔꯤꯕꯗꯨꯕꯣ ꯏꯁ ꯃꯥꯒꯤ ꯍꯦꯛ ꯃꯅꯦꯝ ꯑꯩꯉꯣꯟꯗꯕꯨ ꯍꯤꯡꯆꯥꯕꯤ ꯀꯥꯏꯅ ꯍꯦꯛꯇ ꯍꯥꯏꯕ ꯉꯝꯃꯤ ꯋꯥꯅꯤ ꯑꯩꯕꯨ ꯍꯤꯡꯆꯥꯕꯤꯒꯤ ꯁꯥꯒꯩꯗ ꯄꯣꯛꯂꯛꯄ꯭ꯔꯥ ꯀꯥꯏꯅꯒ ꯃꯁꯤꯒꯤ ꯃꯧꯁꯦ ꯍꯥꯟꯅꯗꯤ ꯋꯥ ꯂꯥꯡꯒ ꯄꯥꯛꯅ ꯉꯥꯡꯒꯟꯗꯕꯅꯤ ꯍꯟꯗꯛ ꯃꯔꯛ ꯃꯄꯥꯝꯗ ꯈꯔ ꯇꯣꯏꯅ ꯍꯦꯛ ꯆꯠꯂꯨꯕꯗꯒꯤꯗꯤ ꯃꯑꯣꯡ ꯑꯃ ꯏꯇꯧ ꯇꯧꯈ꯭ꯔꯦ ꯋꯥ ꯑꯝꯇ ꯍꯥꯏꯔꯨꯕꯗ ꯃꯆꯤꯜꯁꯤ ꯀꯜꯂꯤꯕ ꯉꯥꯡꯅꯕꯒ ꯉꯝꯁꯤꯜꯂꯛꯇ꯭ꯔꯦꯕ ꯍꯣ ꯅꯃꯧꯒꯤ ꯆꯤꯟ ꯀꯜꯂꯤꯕꯁꯤꯗꯤꯅꯦ ꯏꯃꯥꯅꯅꯦ ꯏꯃꯥꯅ ꯀꯜꯍꯟꯕ ꯃꯆꯤꯜꯁꯤ ꯌꯥꯝ ꯈꯨꯝꯅꯤꯡꯕ ꯃꯥꯜꯂꯤ ꯃꯆꯤꯟꯁꯦ ꯍꯥꯟꯅ ꯊꯨꯒꯥꯏꯒꯦꯗ ꯁꯤ ꯍꯥꯏꯗꯨꯅ ꯃꯃꯧꯒꯤ ꯃꯅꯥꯛꯇ ꯆꯪꯁꯤꯜꯂꯤ ꯃꯇꯥꯡ ꯑꯗꯨꯗ ꯃꯄꯥꯟꯗ ꯂꯩꯍꯧꯕꯤ ꯃꯆꯥꯅꯨꯄꯤ ꯈꯦꯊꯕꯤꯗꯨ ꯍꯥꯊꯨ ꯍꯥꯊꯨ ꯆꯦꯟꯁꯤꯜꯂꯛꯂꯒ ꯃꯃꯥꯗ ꯁꯨꯝꯅ ꯍꯥꯏꯔꯝꯃꯤ ꯏꯃꯥ ꯇꯥꯆꯧ ꯍꯜꯂꯛꯍꯧꯔꯦ ꯍꯥ ꯅꯕꯨꯡ ꯍꯜꯂꯛꯍꯧꯔꯦꯕ ꯍꯣꯏ ꯏꯃꯥ ꯊꯣꯡꯒꯥꯜꯗ ꯆꯪꯉꯍꯧꯔꯕꯅꯤ ꯃꯧ ꯅꯪ ꯉꯁꯤꯒꯤꯗꯤ ꯏꯆꯥ ꯅꯨꯄꯥ ꯍꯜꯂꯛꯂꯕꯅꯤꯅ ꯇꯣꯛꯄꯤꯔꯒꯦ ꯍꯌꯦꯡ ꯈꯪꯗꯅ ꯅꯪ ꯁꯤ ꯍꯥꯏꯔꯝꯂꯒ ꯃꯃꯥ ꯃꯆꯥ ꯑꯅꯤꯗꯨ ꯍꯧꯅꯗꯨꯅ ꯊꯣꯛꯈꯤ ꯃꯆꯥꯅꯨꯄꯥꯒꯤ ꯃꯃꯥꯡꯗꯗꯤ ꯀꯔꯤꯁꯨ ꯇꯧꯗꯕ ꯁꯥꯗꯨꯅ ꯄꯨꯟꯅ ꯆꯥꯛ ꯆꯥꯃꯤꯟꯅꯔꯤ ꯅꯨꯃꯤꯠ ꯑꯁꯤꯁꯨ ꯍꯧꯈ꯭ꯔꯦ ꯃꯊꯪꯒꯤ ꯅꯨꯃꯤꯠꯅꯤ ꯊꯝꯕꯥꯜꯒꯤ ꯃꯄꯨꯔꯣꯏꯕꯁꯨ ꯊꯕꯛ ꯆꯠꯊꯣꯛꯈ꯭ꯔꯦ ꯑꯗꯨꯒ ꯃꯅꯦꯝ ꯊꯔꯣꯁꯨ ꯂꯩꯀꯥꯏꯒꯤ ꯊꯧ ꯑꯃ ꯊꯣꯛꯄꯒꯤ ꯌꯥꯎꯔꯨꯅꯕ ꯆꯠꯈꯤꯕ ꯃꯇꯝꯅꯤ ꯆꯥꯎꯔꯕ ꯌꯨꯝ ꯑꯗꯨꯗ ꯊꯝꯕꯥꯜ ꯑꯃꯗꯤ ꯃꯆꯜꯅꯨꯄꯤ ꯀꯦꯊꯕꯤ ꯃꯈꯣꯏ ꯑꯅꯤꯇ ꯂꯩꯔꯝꯃꯤ ꯀꯦꯊꯕꯤꯗꯨ ꯄꯨꯝꯕ ꯃꯈꯩ ꯇꯨꯝꯂꯒ ꯅꯨꯃꯤꯠ ꯆꯞ ꯌꯨꯡꯕ ꯃꯇꯝ ꯑꯗꯨꯗ ꯍꯧꯒꯠꯂꯛꯂꯝꯃꯤ ꯃꯆꯤꯜ ꯃꯌꯥ ꯁꯦꯡꯗꯣꯛꯂꯒ ꯆꯥꯛꯈꯨꯝ ꯆꯪꯗꯨꯅ ꯃꯥꯒꯤ ꯆꯥꯛ ꯁꯔꯨꯛ ꯑꯗꯨꯕꯨ ꯆꯥꯅꯕ ꯇꯧꯔꯤ ꯑꯗꯨꯕꯨ ꯊꯣꯡꯂꯝꯂꯤꯕ ꯏꯟꯁꯥꯡ ꯑꯗꯨ ꯎꯕꯗ ꯃꯃꯥꯏ ꯃꯃꯤꯠꯇꯨ ꯏꯁꯨꯛ ꯁꯨꯛꯇꯣꯛꯂꯤ ꯁꯤꯕꯨ ꯏꯟꯁꯥꯡꯅꯤꯅ ꯀꯃꯥꯏꯅ ꯊꯣꯡꯉꯤꯅꯣ ꯈꯪꯗꯦꯕ ꯍꯨꯏꯅ ꯐꯥꯎꯕ ꯆꯥꯕꯤꯌꯨ ꯌꯥꯔꯣꯏꯕ ꯁꯤꯒꯨꯝꯕ ꯏꯟꯁꯥꯡꯁꯤꯗꯤ ꯅꯣꯏ ꯍꯦꯛ ꯆꯥꯔꯣ ꯁꯤ ꯍꯥꯏꯗꯨꯅ ꯆꯥꯛ ꯏꯟꯁꯥꯡ ꯑꯗꯨꯕꯨ ꯂꯥꯛꯇꯨꯅ ꯏꯟꯊꯣꯔꯛꯏ ꯀꯦꯊꯕꯤꯅ ꯉꯁꯥꯏꯗꯒꯤ ꯉꯥꯡꯁꯛꯂꯤꯕꯁꯤꯡꯗꯨ ꯃꯅꯝꯃ ꯊꯝꯕꯥꯜꯅꯁꯨ ꯂꯣꯏꯅ ꯇꯥꯔꯝꯃꯤ ꯊꯝꯕꯥꯜꯗꯨ ꯆꯥꯛꯈꯨꯝꯗ ꯆꯪꯂꯛꯂꯒ ꯀꯦꯊꯕꯤꯗ ꯑꯁꯨꯝꯅ ꯍꯥꯏꯔꯛꯂꯝꯃꯤ ꯀꯩꯅꯣ ꯑꯉꯥꯡ ꯅꯪꯅ ꯉꯁꯥꯏꯗꯒꯤ ꯉꯥꯡꯁꯛꯂꯤꯕ ꯃꯌꯥꯝꯗꯣ ꯇꯜꯂꯤꯕ ꯅꯇꯟ ꯈꯨꯇꯟꯗꯨꯒ ꯏꯟꯁꯥꯡ ꯍꯥꯎꯏ ꯍꯥꯎꯇꯦ ꯀꯥꯏꯅꯁꯨ ꯍꯥꯏꯖꯕ ꯁꯥꯔꯤ ꯀꯇꯟ ꯅꯪꯅꯕꯨ ꯀꯔꯤꯒꯤ ꯆꯤꯜꯍꯥꯎ ꯊꯤꯔꯤꯅꯣ ꯅꯣꯡꯃꯒꯤ ꯊꯣꯡꯂꯝꯂꯤꯕꯗꯣ ꯍꯥꯎꯒꯦꯔꯥ ꯍꯥꯎꯔꯣꯏꯒꯦꯔꯥ ꯄꯪꯆꯥꯕ ꯆꯥꯕ ꯌꯥꯗ꯭ꯔꯣ ꯑꯣ ꯏꯅꯝꯃꯗꯤ ꯉꯁꯥꯏꯗꯒꯤ ꯑꯩꯅ ꯍꯥꯏꯔꯤꯕ ꯃꯌꯥꯝꯁꯦ ꯇꯥꯗꯤ ꯇꯥꯔꯝꯂꯤ ꯋꯥ ꯑꯣꯏꯔꯦꯀꯣ ꯍꯥꯏꯁꯨ ꯍꯥꯏꯕꯅꯤ ꯁꯤꯕꯨ ꯏꯟꯁꯥꯡꯅꯤꯅ ꯀꯃꯥꯏꯅ ꯊꯣꯡꯉꯤꯅꯣ ꯑꯩꯗꯤ ꯁꯤꯒꯨꯝꯕ ꯏꯟꯁꯥꯡꯁꯦ ꯆꯥꯕ ꯉꯝꯃꯣꯏ ꯀꯔꯤ ꯁꯤꯒꯨꯝꯕ ꯏꯟꯁꯥꯡꯁꯦ ꯆꯥꯕ ꯉꯝꯃꯣꯏ ꯀꯥꯏꯅ ꯊꯣꯡꯂꯤꯕ ꯆꯥꯛ ꯏꯟꯁꯥꯡꯁꯦ ꯃꯊꯛꯇꯒꯤ ꯂꯦꯝꯅ ꯇꯞ ꯇꯞ ꯊꯥꯗꯔꯛꯄ ꯅꯠꯇꯤꯌꯦ ꯁꯦꯜ ꯇꯤꯡꯅ ꯂꯩꯔꯤꯕ ꯑꯗꯨꯒ ꯃꯇꯝ ꯆꯪꯅ ꯋꯥꯅ ꯊꯣꯡꯂꯤꯕ ꯈꯪꯂꯕ꯭ꯔꯥ ꯑꯗꯨꯅ ꯃꯥꯡꯍꯟꯕ ꯌꯥꯔꯣꯏ ꯂꯣꯏꯅ ꯆꯥꯒꯗꯕꯅꯤ ꯀꯦꯊꯕꯤ ꯅꯥꯄꯜ ꯑꯃꯒ ꯂꯣꯏꯅꯅ ꯑꯁꯨꯝꯅ ꯈꯨꯝꯂꯛꯏ ꯁꯤꯒꯨꯝꯕ ꯏꯟꯁꯥꯡꯁꯤꯗꯤꯅꯦ ꯑꯩꯈꯣꯏꯗꯤ ꯄꯨꯟꯁꯤꯒꯤ ꯑꯃꯨꯛꯇ ꯆꯥꯖꯔꯛꯇ꯭ꯔꯤ ꯁꯤꯗꯤ ꯏꯅꯝꯃꯍꯣꯏꯒꯤ ꯈꯨꯡꯒꯪ ꯈꯨꯟꯌꯥꯗ ꯄꯪꯆꯥ ꯆꯥꯅꯔꯝꯒꯅꯤ ꯑꯗꯨꯅ ꯏꯅꯝꯃ ꯑꯣꯏꯅ ꯑꯗꯨꯝ ꯆꯥꯕꯤꯔꯣ ꯑꯩꯗꯤ ꯆꯥꯕ ꯁꯨꯡꯉꯝ ꯍꯦꯛ ꯉꯝꯃꯣꯏ ꯑꯣ ꯏꯆꯜꯗꯤ ꯁꯍꯔ ꯅꯤꯉꯣꯜꯅꯤꯅ ꯑꯁꯤꯒꯨꯝꯕ ꯏꯟꯁꯥꯡꯁꯦ ꯆꯥꯕ ꯉꯝꯂꯣꯏ ꯁꯤꯅꯤꯅꯦ ꯍꯣꯏ ꯑꯗꯨꯃꯥꯏꯅ ꯍꯥꯏꯖꯕ ꯇꯥꯔꯦ ꯑꯣ ꯑꯗꯨ ꯑꯣꯏꯔꯕꯗꯤ ꯉꯁꯤ ꯈꯨꯡꯒꯪ ꯅꯤꯉꯣꯜ ꯑꯩꯅ ꯁꯍꯔ ꯅꯤꯉꯣꯜ ꯁꯨꯅꯤꯡꯗꯕꯤ ꯀꯇꯟ ꯆꯨꯕꯤ ꯏꯆꯜꯒꯤ ꯅꯥꯈ꯭ꯌꯥꯠꯇꯣ ꯐꯥꯛꯇꯣꯛꯂꯒ ꯆꯥꯛꯁꯤ ꯅꯝꯗ꯭ꯔ ꯅꯝꯁꯤꯟꯕ ꯇꯥꯔꯦꯗꯅ ꯀꯔꯤ ꯏꯅꯝꯃꯅ ꯑꯩꯒꯤ ꯈꯌꯥꯠꯁꯦ ꯐꯥꯛꯇꯣꯛꯂꯒ ꯆꯥꯛ ꯅꯝꯁꯤꯟꯗꯣꯏꯕ ꯅꯥꯈ꯭ꯌꯥꯠ ꯑꯁꯪꯕꯗꯨꯗ ꯅꯝꯁꯤꯟꯒꯗꯧꯔꯤꯕꯅꯤ ꯍꯥꯏꯌꯣ ꯃꯗꯨꯃꯅꯦ ꯁꯨꯡꯑꯣꯏ ꯑꯣꯏꯗ꯭ꯔꯕ ꯋꯥꯅꯤ ꯑꯉꯥꯡꯅꯤ ꯀꯥꯏꯅ ꯀꯌꯥꯗ ꯃꯤ ꯎꯁꯤꯠꯇ꯭ꯔꯤꯕꯅꯣ ꯌꯦꯡꯉꯣꯕ ꯑꯣꯏꯕ꯭ꯔꯥ ꯑꯣꯏꯗꯕ꯭ꯔꯥ ꯍꯥꯏꯕꯗꯣ ꯍꯧꯖꯤꯛ ꯈꯪꯅꯔꯅꯤꯗꯅ ꯁꯤ ꯍꯥꯏꯔꯒ ꯊꯝꯕꯥꯜꯗꯨ ꯃꯆꯟꯅꯨꯄꯤ ꯀꯦꯊꯕꯤꯒꯤ ꯃꯅꯥꯛꯇ ꯆꯪꯁꯤꯜꯂꯤ ꯀꯦꯊꯕꯤ ꯃꯥꯁꯨ ꯃꯕꯨꯡꯅ ꯂꯧꯕ ꯃꯅꯝ ꯃꯅꯤꯒ ꯍꯥꯏꯕꯒꯤ ꯍꯟꯕ ꯂꯩꯔꯝꯗꯦ ꯂꯥꯛꯑꯣ ꯂꯥꯛꯑꯣ ꯏꯅꯝꯃꯅ ꯉꯝꯂꯒ ꯑꯩꯒꯤ ꯏꯈ꯭ꯌꯥꯠꯁꯦ ꯐꯥꯛꯇꯣꯛꯂꯒ ꯆꯥꯛ ꯏꯟꯁꯥꯡꯁꯦ ꯅꯝꯁꯤꯜꯂꯣ ꯑꯩꯅ ꯉꯝꯂꯒ ꯏꯅꯝꯃꯒꯤ ꯅꯥꯈ꯭ꯌꯥꯠꯇꯨꯗ ꯆꯥꯛ ꯏꯟꯁꯥꯡꯁꯦ ꯂꯣꯏꯅ ꯅꯝꯁꯤꯟꯒꯦꯕ ꯑꯉꯥꯡ ꯅꯪꯒꯨꯝꯕꯅ ꯎꯁꯤꯠꯇꯕ ꯌꯥꯕ ꯃꯤꯔ ꯑꯩꯁꯦ ꯐꯩ ꯉꯁꯤꯗꯤ ꯈꯨꯡꯒꯪ ꯅꯤꯉꯣꯜ ꯊꯝꯕꯥꯜꯂꯒꯤ ꯏꯇꯤꯛ ꯈꯪꯍꯟꯕ ꯇꯥꯔꯦꯗꯅ ꯁꯤ ꯍꯥꯏꯔꯒ ꯊꯝꯕꯥꯜꯅ ꯃꯆꯟꯅꯨꯄꯤ ꯀꯦꯊꯕꯤꯕꯨ ꯅꯝꯁꯤꯜꯂꯒ ꯃꯥꯒꯤ ꯈꯨꯠꯆꯥꯎ ꯑꯗꯨꯅ ꯗꯝ ꯗꯝ ꯂꯥꯎꯅ ꯍꯦꯛꯇ ꯐꯨꯊꯩ ꯃꯅꯥꯃꯒꯤ ꯈꯨꯠꯆꯥꯎ ꯑꯗꯨꯅ ꯍꯥꯏꯖꯤꯟꯅꯅ ꯊꯥꯔꯛꯄꯗꯨꯗ ꯀꯦꯊꯕꯤ ꯃꯥꯗꯤ ꯇꯔꯪ ꯆꯠꯂꯝꯃꯤ ꯍꯣꯏ ꯏꯃꯥ ꯑꯩ ꯁꯤꯔꯦ ꯈꯨꯄꯥꯛꯅ ꯊꯥꯕꯁꯤꯗ ꯇꯔꯪ ꯆꯠꯂꯕꯁꯤꯅꯗꯤ ꯀꯤꯟꯅꯒ ꯁꯨꯔꯝꯂꯕꯗꯤ ꯑꯩꯗꯤ ꯑꯗꯨꯝ ꯊꯋꯥꯏ ꯃꯥꯡꯕꯩ ꯃꯑꯣꯡꯅꯤꯅꯦ ꯍꯧꯈꯣꯗꯅ ꯍꯧꯖꯤꯛꯇꯤ ꯍꯥ ꯈꯨꯡꯒꯪ ꯅꯨꯄꯤ ꯑꯩꯒꯤ ꯈꯨꯠꯆꯥꯎꯁꯤꯅ ꯊꯥꯕꯗ ꯅꯃꯤꯠꯇꯨꯗ ꯇꯟꯗꯟ ꯄꯔꯦꯡ ꯄꯔꯦꯡ ꯄꯥꯏꯔꯝꯂꯅꯤꯅꯦ ꯀꯩꯅꯣ ꯅꯨꯡꯊꯤꯜꯁꯤꯗ ꯇꯟꯗꯟꯒꯤ ꯇꯟꯗꯟ ꯉꯥꯛꯇ ꯉꯥꯏꯈ꯭ꯔꯦ ꯍꯥꯏꯕ ꯊꯧꯔꯤ ꯌꯦꯡꯉꯨꯅꯤ ꯑꯃꯨꯛ ꯑꯅꯤꯔꯛ ꯈꯛꯇ ꯊꯥꯕꯁꯤꯗ ꯑꯁꯨꯛ ꯌꯥꯝꯅ ꯉꯥꯎꯔꯁꯤꯅꯗꯤ ꯑꯍꯨꯝ ꯃꯔꯤꯔꯛꯀ ꯊꯥꯔꯝꯂꯕꯗꯤ ꯂꯩꯗꯅ ꯇꯥꯅꯤꯅꯦ ꯁꯕꯥꯟ ꯃꯇꯥꯁꯤꯒ ꯉꯥꯡꯊꯣꯔꯛꯂꯤꯕ ꯋꯥꯖꯥꯎꯁꯤꯒ ꯃꯁꯦ ꯏꯈꯨꯠꯁꯤ ꯄꯦꯜꯍꯧꯗꯦꯗ ꯈꯔꯒ ꯐꯨꯈꯤꯒꯦꯗꯍꯦ ꯁꯤ ꯍꯥꯏꯗꯨꯅ ꯊꯝꯕꯥꯜꯅ ꯃꯆꯟꯅꯨꯄꯤ ꯀꯦꯊꯕꯤꯗ ꯑꯃꯨꯛꯀꯁꯨ ꯍꯥꯏꯖꯤꯟꯗꯅ ꯑꯅꯤꯔꯛ ꯑꯍꯨꯝꯂꯛ ꯊꯥꯖꯤꯜꯂꯤ ꯑꯗꯨꯒ ꯇꯥꯞ ꯄꯥꯏꯔꯒ ꯊꯥꯡꯒꯠꯂꯒ ꯃꯁꯥꯗꯨ ꯊꯛ ꯊꯛ ꯍꯦꯛ ꯅꯤꯛꯏ ꯑꯗꯨꯒ ꯂꯩꯃꯥꯏꯗ ꯐꯧ ꯕꯣꯔꯥ ꯊꯥꯗꯕꯗꯧꯅ ꯇꯨꯞ ꯊꯥꯗꯩ ꯑꯗꯨꯝꯅ ꯇꯧꯕꯗꯨꯗꯗꯤ ꯀꯦꯊꯕꯤꯗꯨ ꯋꯥꯈꯜ ꯃꯥꯡꯗꯨꯅ ꯂꯩꯃꯥꯏꯗ ꯀꯨꯔꯣꯛ ꯀ꯭ꯔꯥꯛ ꯂꯥꯎꯅ ꯇꯥꯈꯤ ꯇꯁ
ꯀꯝꯗꯧꯏ ꯑꯉꯥꯡ ꯅꯪꯅ ꯅꯊꯛꯀꯤ ꯍꯜꯗ ꯎꯁꯤꯠꯇꯕ ꯌꯥꯕ꯭ꯔꯣ ꯍꯧꯖꯤꯛꯇꯤ ꯅꯪ ꯆꯥꯛꯈꯨꯝꯁꯤꯗ ꯑꯗꯨꯝ ꯁꯜꯂꯒ ꯇꯥꯍꯧꯔꯣ ꯑꯩꯗꯤ ꯑꯩꯒꯤ ꯀꯥꯗ ꯆꯪꯉꯦ ꯍꯣꯔꯦꯟ ꯋꯥꯈꯜ ꯆꯥꯟꯅꯖꯕꯤ ꯅꯃꯥꯗꯣ ꯍꯜꯂꯛꯂꯒ ꯃꯥꯏ ꯍꯧꯗꯣꯛꯆꯔꯅꯤ ꯁꯤ ꯍꯥꯏꯔꯝꯂꯒ ꯊꯝꯕꯥꯜꯗꯣ ꯆꯥꯛꯈꯨꯝꯗꯒꯤ ꯊꯣꯛꯂꯛꯂꯒ ꯃꯣꯏꯒꯤ ꯀꯥꯗ ꯆꯪꯈꯤ ꯉꯥꯏꯍꯥꯛꯀꯤ ꯃꯇꯨꯡꯗꯗꯤ ꯂꯩꯀꯥꯏꯒꯤ ꯊꯧ ꯑꯃ ꯌꯥꯎꯕ ꯆꯠꯈꯤꯕ ꯃꯅꯦꯝ ꯊꯔꯣꯁꯨ ꯃꯌꯨꯝꯗ ꯍꯜꯂꯛꯂꯝꯃꯤ ꯍꯩꯍꯥ ꯌꯨꯝ ꯍꯦꯛ ꯌꯧꯔꯛꯄꯁꯦ ꯏꯁꯥꯁꯤ ꯃꯤ ꯍꯦꯛ ꯇꯥꯏꯗ ꯅꯤꯡꯊꯝ ꯊꯥꯒꯤ ꯅꯨꯡꯁꯥꯁꯤꯁꯨ ꯍꯥꯏꯐꯦꯠ ꯁꯥꯏꯀꯣ ꯏꯁꯤꯡ ꯑꯏꯪꯕꯗꯨ ꯈꯔ ꯊꯛꯂꯒ ꯉꯥꯏꯍꯥꯛ ꯄꯣꯊꯥꯒꯦ ꯍꯩ ꯑꯩꯒꯤ ꯏꯆꯥ ꯇꯣꯝꯕꯤ ꯀꯦꯊꯕꯤꯗꯨꯕꯨ ꯃꯈꯣꯜ ꯃꯋꯥꯒ ꯇꯥꯗꯦꯅꯦ ꯃꯗꯨꯕꯨ ꯍꯧꯖꯤꯛ ꯐꯥꯎꯕ ꯇꯨꯝꯂꯤꯕ ꯖꯥꯠꯂꯅꯦ ꯁꯤꯌꯥꯏꯗꯨꯅ ꯊꯔꯣꯗꯨ ꯏꯁꯤꯡ ꯊꯛꯀꯦ ꯍꯥꯏꯗꯨꯅ ꯆꯥꯛꯈꯨꯝꯗ ꯆꯪꯂꯛꯄꯅꯤ ꯃꯆꯥꯅꯨꯄꯤ ꯑꯇꯣꯝꯕꯤ ꯀꯦꯊꯕꯤꯗꯨ ꯆꯥꯛꯈꯨꯝꯗ ꯐꯤꯕꯝ ꯌꯥꯝ ꯁꯣꯛꯅ ꯁꯜꯂꯒ ꯇꯥꯔꯝꯕꯗꯨꯗ ꯊꯔꯣ ꯄꯥꯈꯠꯅ ꯆꯦꯟꯁꯤꯜꯂꯤ ꯏꯃꯥꯒꯤ ꯀꯦꯊꯕꯤꯌ ꯀꯔꯤꯅꯣ ꯏꯆꯥꯅ ꯇꯨꯝꯐꯝ ꯏꯔꯩ ꯂꯩꯇꯕꯗꯧꯅ ꯆꯥꯛꯈꯨꯝ ꯂꯝꯌꯥꯏ ꯑꯁꯤꯗ ꯁꯥꯡꯗ꯭ꯔꯣꯡ ꯁꯥꯡꯅ ꯇꯤꯡꯊꯣꯛꯂꯒ ꯂꯩꯔꯝꯂꯤꯕꯁꯤꯕꯣ ꯑꯁ ꯅꯃꯥꯏ ꯅꯃꯤꯠ ꯀꯥꯗꯨꯅ ꯏꯄꯣꯝ ꯄꯣꯝꯂꯤꯕꯗꯨꯅ ꯀꯔꯤꯒꯤꯅꯣꯏꯃꯤ ꯀꯦꯊꯕꯤ ꯋꯥꯈꯜꯗꯤ ꯇꯥꯔꯕꯅꯤ ꯑꯗꯨꯕꯨ ꯃꯀꯣꯛ ꯉꯥꯎꯔꯤ ꯇꯧꯕꯅ ꯍꯧꯒꯠꯄ ꯉꯝꯗꯕꯅꯤ ꯃꯃꯥ ꯍꯜꯂꯛꯂꯕꯗꯨꯗꯗꯤ ꯀꯦꯊꯕꯤꯗꯨ ꯀꯞꯂꯒ ꯃꯃꯥꯗ ꯄꯥꯎ ꯇꯝ ꯏꯃꯥ ꯑꯩꯅ ꯆꯥꯛ ꯆꯥꯒꯦ ꯍꯥꯏꯅ ꯆꯥꯛꯈꯨꯝꯗ ꯆꯪꯂꯛꯄꯅꯤ ꯑꯗꯨꯗ ꯏꯟꯁꯥꯡꯗꯨ ꯆꯥꯅꯤꯡꯗꯦ ꯍꯥꯏꯔꯨꯕꯒꯤ ꯏꯅꯝꯃꯩ ꯆꯥꯕꯤꯁꯤꯅ ꯄ꯭ꯔꯞ ꯆꯪꯂꯛꯂꯒ ꯆꯥꯛ ꯆꯥꯗꯕ ꯌꯥꯔꯣꯏ ꯆꯥꯎ ꯍꯥꯏꯔꯒ ꯅꯆꯥꯁꯦ ꯇꯥꯞ ꯂꯥꯎꯅ ꯄꯥꯏꯔꯒ ꯊꯥꯡꯒꯠꯂꯒ ꯏꯃꯥꯏ ꯃꯤꯠ ꯈꯪꯗꯈꯩ ꯐꯨꯔꯝꯃꯤꯅꯤ ꯏꯃꯥ 이스 그리 해봐. 아이기 이삭게 타비부 나나마나 탕갈라가 헤따 푸타그래봐. 허이마 파자나 푸타라미. 헤헤 마군비 까이술레이따비 콩강누비 마나수 아이기 이사다 푸바 마틱로. 마송식 이마나 탕갈라가 푸타바 따레다나. 이마 이나마기 쿠푸도 얌나바니. 이나마기 쿠자우도나 타바다 단단수 빠링빠링 빠이바니. 이마는 이나마다 갓나바 하우르누고 이마수목 단단 빠이자니. 얘라 마구만에 이마다 그이도ba ngamdoino lao 이마나냐 나나마 푸바도 이사 나미도 삐나 yengu lao 이마 이나마기 쿠박도 얌 나바니다 하우르누다 하이 마마이기 이사 똑아만 키제다고 이마 야리바시디 가리기 이사니 기가도리바노 이마기 tung ilo siaraga tharuna mangthaduna masanupi kethabina matungda inaduna mangolda thoklai tharuna mamong thambalbu mapanda kauthokni hai mawa nang mapan sida yam thuna thoklau lawo thambalsu manemna kauribudu taraduna mapalda thoklai kaino imana la lakpadawna lakna kauraklibadubo hai la lakpadawna natte landagi hena sathibani karigino nangna ai leitringai sida nachanupi sibu asuk thina puramlibasya ha aina ibima phubagi oireko imana la lakpadawna namaubu mapanda prabrak thoklau lau kaina kauthokpirisya mani nang nagi isanupisiya phubagini aina nang kauthoklibase ima aina ibima phuribadudi maram chattuna phubani maram chana phubani kaidi kaino ha isasya khara piedana nangna ai leitringaida thangalaga hekta phui haribasi karigino haiba isanupi phubagi nang sogsik aina phuthaba taredana ima sunya asan mina yam naibiganu ima oirabasu phurakloi hainingai leiteko is imai pe mai pe kayada ngamliba mawnu yengune manem aingondabu purakani kaina masilasine hetta haiba ngami wani nang ngarang namidangdi isanu pa halakpagi thabibani ngasi isanu pa sulaite aduna nachindu hana khutumsina sudatpa tarene siaiduna tharodu mamau ahal thambalgi manakta sensili aduga khutumna mamau tu suge haiduna makuttu thangalakpaga mamau thambalna tap phaki aduga magi masil aduda oina mamong thambalgi khusauduna bob launa thomjilai ayo ima sire magi sau khrabu khusau sine imai sida kaya kana thomlaklimnu yengune tharodu masil daga pairaga yengjai tanja aduda mamongna lusamaduda ta pairaga thangalai hai mawa nang engona pairakanu o nangna paibado isa yuse loina siksik lawi ai isa thenglakanu ne nangbo karigi paidaba karigi thengloidoriba mani mamo oiraga mamaubu kari soina khandaba nacha ningolbuna lumna lawba mabuk phattaba manem nang ngasidi tuaidana nang siaiduna manemda amuka bobop langna thajili oi ma ai sire mamauna manem ha tawre ai wa bukta kanbiyo kari lawba yam lawningbra ha siairaga amuk manemdu pairaga thangalaga masado kan hekta thok nomthai
Imau ibema inemne mi tanaba kanbiyuga amatta lauzararoiko imaugi kunikto inemgi haksangse tongan takhidaw mali aduna niklanuwo nikanu hairabanina kubak hauba moina saroko si haiduna thambalna manemgi masimbal maya aduda haijindana thajili adumna thabaduda manem tharodu paithoklaga mangol kasinda sallaga tai is heinati nikpuda toknabani dana lauzararoi hairubraibu kubak noina muk thajilla ini haigi mause pura himjabini ko pasi matung manauka khanaba horula uyaba nateko kethabidu mangol kasinda sallaga tariba mamagi manakta tapnaga sangsili aduga mamada sumna haijei ima nasana ngasaina inamada khanaba horunu inamagi khupudo yam nabani haidro hoine isana ngasaina nanamada khanaba horunu haibada hek haujaramdrabadi imasu mangol kasilla sida sallaga tarise tajaram loidabani ko haujikti kari sare adoima tandan kasu pareng paidro pai bahai babu imagi mitsia tandan ngaktani urisi aduni aina ngasai na horunu haibadi imana yade do haujikti phajare imagi simbal dusu itong ektom daga hanuman maleba is mi aina somdana kanna nari ngai sida isang pisina mu aibu hanuman mali kaina tawsilla ini magi masimban sidi yam phajaba daw isagi na sintuni hena hanuman mali se isari khangdri kay haino imana natanta mu murung ga solibudubo imagi ke thabiya hanuman mali base ima ithanta natige isagi su nasimbal do hanuman gi masani mali si manem ga masal ga nangnari buwado tabada thambaldi saunin budi lahdana yam kana nokning lammi adubu nokning budu khangsillaga manemda sumna hairi inipok hanuman manbi horen nasanupana thabak khalakpa kanda mai pomlibudo karigino haina soidin hanglakani matamduda aina phubagi pomlini kaina hek pau tamthoklaba haujik phukibudo khangidana adudagi hena phudat kadabani khang imawi bema inemne isanupadagane imauna phubagi ni kaina suk haidok saroi ko manemna haidok laroi haibaduda thambaldu masal nupi ke thabida mu onsin asumna hai aduga henga nangsu horen namungda aina phui haibase haidok pa yaroi ko karigumba haidok laba aigi khupak to ningsingu nang horen nabungda aseng bai dok ra haidoidra si haiduna sangsili mana adumna sangsilakpaduda ke thabi kiraduna asumna khumle inama ai ta sawda kaisu haidok saroi haibu haijabadi phai haigi khalaba noyanimak amata hemje khak aduga ngasi haiba numisidaidi hana ai ithantana tawramba yungi kupnom mayam sa isang thongba sumang mangol waisit singmu pumnamak imaga noyanina loina tawgadabani khanglabra khanglinama imaga khoinina loina tawrage thambaldo magi kada muksangkri mama masani dudi mangolda dumak lehauri asumna namisu khara lei tharakle mamau thambaldi magi kada lei wakhal manazabi mama masa ani dudi ngasai khupakna sethakibadugi apomasingdu hidak hapnaduna lei matangduda thabak chathokibu masanupa phaijausu mayumda halaklam karino imagi maiduna tan ahiba kamkhatpadawna kamkhatlaga leiramlibasina nati dubu karamaina tawkhri imagi mai si khakta natiye pongkhatlise nasanupigi mamaya sisuni mamana dumna hairakpaduda phaijaudu masanupigi mamaida mugyengi hoine kethabisu imanangso pulap haunaraga namai pongkhatlamlibasibu karigino imaga nasalgagi mai pomlibase ataigi natiye khungangi mawa phaubi manemna wado haiba loijingaida mamong thambaldu mapalda thoklaklammi mana thoklakpu ubada kethabina haidokanu haiduna mamagi mananganda khuzina kanna siklai tharomadi mamong thoklaklibadu tung onthoktuna leibana uramte tharomana masada haige tawramba wado haiba loidana masanupi kethabidu onsinduna asumna hairaklammi hai imagi kethabia karigino nangni imagi nangan sida khuzina dokama siklaklibudubo naini nangbo aduda kethabina asumna sat haire ima inamasu mapanda thuletu wadu tabada tharo mamaidu satka leithoklaga yengui aduda mamau thambaldu mangona mamit lakthoklaga munna yengduna leirammi thambalna
ꯃꯅꯦꯝꯗ ꯍꯥꯏꯗ ꯍꯥꯏꯗꯣꯛꯎ ꯅꯨꯡꯉꯥꯏꯅꯤ ꯍꯥꯏꯕꯒꯤ ꯃꯇꯥꯒꯨꯝ ꯃꯥꯒꯤ ꯈꯨꯇꯨꯝ ꯑꯆꯧꯕꯗꯨ ꯎꯠꯂꯒ ꯏꯪꯒꯤꯠ ꯇꯧꯏ꯫ ꯑꯗꯨ ꯎꯕꯗ ꯑꯁꯦꯡꯕ ꯄꯨꯝꯕ ꯃꯆꯥꯅꯨꯄꯥꯗ ꯍꯥꯏꯗꯣꯛꯀꯦ ꯈꯜꯂꯝꯕꯗꯨ ꯍꯥꯏꯗꯣꯛꯂꯔꯣꯏꯒꯦ ꯍꯥꯏꯗꯨꯅ ꯈꯟꯈ꯭ꯔꯦ꯫ ꯊꯥꯔꯣꯅ ꯃꯃꯧ ꯊꯝꯕꯥꯜꯗ ꯃꯌꯥꯒ ꯈꯖꯤꯛ ꯎꯠꯂꯒ ꯅꯣꯛꯁꯤꯜꯂꯤ꯫ ꯃꯧ, ꯏꯕꯨꯡꯉꯣ ꯍꯜꯂꯛꯏꯁꯦ ꯋꯥꯕꯅ ꯂꯣꯏꯔꯝꯂꯅꯤꯅꯦ, ꯏꯁꯤꯡ ꯈꯔ ꯄꯤꯊꯛꯎꯗꯅ꯫ ꯁꯤ ꯍꯥꯏꯔꯒ ꯊꯥꯔꯣꯗꯨ ꯃꯆꯥꯅꯨꯄꯥ ꯐꯩꯖꯥꯎꯗ ꯑꯃꯨꯛ ꯑꯁꯨꯝꯅ ꯍꯥꯏꯔꯤ꯫ ꯏꯃꯥꯒꯤ ꯐꯩꯖꯥꯎ, ꯏꯆꯥ ꯊꯕꯛ ꯆꯠꯊꯣꯛꯂꯨꯕꯒꯤ ꯋꯥꯔꯝꯂꯅꯤ, ꯏꯆꯥꯅꯦ ꯏꯔꯨ ꯃꯥꯏꯊꯖꯔꯒ ꯉꯥꯏꯍꯥꯛ ꯄꯣꯊꯥꯖꯔꯨꯔꯣꯗꯅ꯫ ꯀꯩꯅꯣ ꯏꯃꯥ, ꯏꯃꯥꯒ ꯀꯦꯊꯕꯤꯒꯒꯤ ꯃꯥꯏ ꯄꯣꯝꯂꯤꯕꯗꯣ ꯑꯗꯨꯒꯤ ꯃꯔꯝꯗꯣ ꯍꯥꯟꯅ ꯐꯖꯅ ꯍꯥꯏꯈꯣ꯫ ꯀꯝꯗꯧꯕ ꯃꯥꯏ ꯄꯣꯝꯕꯒꯤ ꯃꯔꯝꯃꯕ? ꯁꯤ ꯍꯥꯏꯗꯨꯅ ꯆꯥꯅꯖꯕꯤ ꯃꯃꯥ ꯃꯆꯥ ꯑꯅꯤꯗꯨ ꯁꯠꯀ ꯌꯦꯡꯅꯩ꯫ ꯀꯦꯊꯕꯤꯅ ꯑꯁꯦꯡꯕ ꯍꯥꯏꯗꯣꯛꯀꯅꯨ ꯍꯥꯏꯕꯒꯤ ꯃꯇꯥꯒꯨꯝ ꯃꯃꯥꯗ ꯃꯤꯆꯤꯒ ꯐꯠ ꯈꯠꯆꯤꯜꯂꯤ꯫ ꯃꯆꯥꯅꯨꯄꯤꯅ ꯃꯤꯆꯤꯒ ꯈꯠꯆꯤꯜꯂꯛꯂꯤꯕꯗꯨ ꯑꯁꯦꯡꯕ ꯍꯥꯏꯒꯅꯨ ꯍꯥꯏꯔꯤꯕꯅꯤ ꯍꯥꯏꯕ ꯊꯥꯔꯣꯁꯨ ꯈꯪꯂꯝꯃꯤ꯫ ꯊꯥꯔꯣꯗꯨ ꯃꯃꯧ ꯊꯝꯕꯥꯜꯗ ꯑꯃꯨꯛ ꯁꯠꯀ ꯌꯦꯡꯉꯤ ꯑꯗꯨꯒ ꯅꯣꯛꯁꯤꯜꯂꯤ꯫ ꯃꯃꯥꯅ ꯀꯔꯤꯁꯨ ꯈꯨꯝꯂꯛꯇꯅ ꯑꯃꯨꯛ ꯌꯦꯡ ꯑꯃꯨꯛ ꯅꯣꯛ ꯇꯧꯕꯗꯨꯗ ꯐꯩꯖꯥꯎꯗꯨ ꯃꯀꯣꯛ ꯉꯥꯎꯔꯝꯃꯤ꯫ ꯀꯩꯅꯣ ꯏꯃꯥ, ꯅꯆꯥꯅ ꯍꯪꯕꯗꯤ ꯈꯨꯝꯗꯦ, ꯑꯗꯨꯒ ꯏꯕꯦꯝꯃꯒ ꯑꯃꯨꯛ ꯌꯦꯡꯅ ꯑꯗꯒꯤ ꯅꯃꯧ ꯅꯨꯄꯤꯗ ꯑꯃꯨꯛ ꯌꯦꯡꯂꯒ ꯑꯃꯨꯛ ꯅꯣꯛꯁꯤꯟ ꯇꯧꯔꯤꯕꯗꯨꯕꯨ ꯀꯔꯤꯒꯤꯅꯣ? ꯍꯥꯏ ꯏꯃꯥꯒꯤ ꯐꯩꯖꯥꯎ, ꯏꯃꯥꯅ ꯅꯆꯥꯅꯨꯄꯤꯗ ꯑꯃꯨꯛ ꯌꯦꯡ ꯑꯗꯒꯤ ꯏꯃꯧ ꯅꯨꯄꯤꯗ ꯑꯃꯨꯛ ꯅꯣꯛꯁꯤꯟ ꯇꯧꯔꯤꯕꯁꯦ ꯑꯇꯩꯒꯤ ꯅꯠꯇꯤꯌꯦ, ꯏꯃꯥꯒꯤ ꯃꯥꯏꯗ ꯑꯗꯒꯤ ꯅꯆꯥꯅꯨꯄꯤꯒꯤ ꯃꯥꯏꯗ ꯄꯣꯝꯂꯤꯕꯁꯦ ꯉꯁꯥꯏ ꯍꯌꯤꯡ ꯈꯣꯏꯅ ꯁꯤꯛꯂꯝꯕꯒꯤꯅꯤ꯫ ꯀꯦꯊꯕꯤꯁꯨ ꯃꯃꯥꯅ ꯈꯣꯏꯅ ꯁꯤꯛꯄꯅꯤ ꯍꯥꯏꯔꯤꯕꯗꯨꯗ ꯁꯠꯀ ꯋꯥꯄꯥꯡ ꯁꯤꯜꯂꯛꯏ꯫ ꯃꯥꯅꯤ ꯇꯥꯆꯧ, ꯉꯁꯥꯏ ꯍꯌꯤꯡ ꯈꯣꯏꯅ ꯁꯤꯛꯂꯝꯕꯒꯤꯅꯤ꯫ ꯑꯗꯨ ꯉꯁꯥꯏꯗꯒꯤ ꯀꯣꯏꯊꯣꯛꯇꯅ ꯂꯩꯇ꯭ꯔꯕꯁꯨ ꯍꯌꯤꯡ ꯈꯣꯏꯅ ꯁꯤꯛꯂꯝꯕꯅꯤꯅ ꯀꯣꯛ ꯍꯥꯏꯔꯁꯨ ꯌꯥꯕꯗꯨꯕꯨ ꯁꯨꯝ ꯇꯧꯔ ꯂꯩꯗꯨꯕꯨ ꯀꯩꯒꯤꯅꯣ? ꯈꯣꯏꯅꯅꯦ ꯁꯤꯛꯂꯝꯕꯒꯤ ꯄꯣꯝꯕꯅꯤ ꯍꯥꯏꯗꯣ ꯍꯦꯛ ꯏꯀꯥꯏꯔꯤ ꯖꯥꯠꯅꯤꯗ, ꯑꯗꯨꯒꯤꯅꯤ꯫ ꯈꯣꯏꯅ ꯁꯤꯛꯄꯒꯤ ꯄꯣꯝꯕꯅꯤ ꯍꯥꯏꯕꯗꯨꯗ ꯐꯩꯖꯥꯎ ꯏꯃꯨꯡꯗ ꯆꯪꯈ꯭ꯔꯦ꯫ ꯊꯝꯕꯥꯜꯁꯨ ꯃꯄꯨꯔꯣꯏꯕꯒꯤ ꯃꯇꯨꯡ ꯏꯟꯗꯨꯅ ꯏꯃꯨꯡꯗ ꯆꯪꯈꯤ꯫ ꯅꯨꯃꯤꯠ ꯑꯁꯤꯗꯒꯤ ꯍꯧꯅ ꯃꯃꯥ ꯃꯆꯥ ꯑꯅꯤꯅ ꯌꯨꯝꯒꯤ ꯀꯨꯞꯅꯨꯡ ꯄꯨꯝꯕ ꯇꯧꯔꯝꯃꯤ꯫ ꯊꯝꯕꯥꯜꯗꯤ ꯌꯨꯝꯒꯤ ꯊꯕꯛ ꯃꯅꯥ ꯑꯝꯇ ꯌꯥꯎꯗꯈꯩ ꯃꯍꯥꯔꯥꯅꯤ ꯁꯥꯗꯨꯅ ꯂꯩꯈ꯭ꯔꯦ꯫ ꯊꯥꯔꯣꯁꯨ ꯑꯍꯜ ꯑꯣꯏꯕꯅ ꯊꯕꯛ ꯑꯌꯥꯝꯕ ꯃꯆꯥꯅꯨꯄꯤ ꯀꯦꯊꯕꯤꯅ ꯇꯧꯕꯗ ꯇꯥꯔꯝꯃꯤ꯫ ꯃꯇꯝ ꯈꯔꯒꯤ ꯃꯇꯨꯡꯗꯗꯤ ꯀꯦꯊꯕꯤꯗꯨ ꯊꯕꯛ ꯑꯌꯥꯝꯕ ꯃꯊꯟꯇꯅ ꯂꯣꯏꯅ ꯇꯧꯔꯛꯄꯗꯨꯗ ꯋꯥꯕꯅ ꯃꯁꯥꯗꯨ ꯊꯣꯛ ꯊꯥꯛ ꯇꯥꯔꯝꯃꯤ꯫ ꯍꯧꯖꯤꯛꯇꯤ ꯀꯦꯊꯕꯤ ꯃꯥꯁꯨ ꯃꯇꯝ ꯑꯃꯗ ꯃꯃꯥꯒ ꯃꯈꯣꯏ ꯑꯅꯤ ꯆꯪꯗꯨꯅ ꯃꯅꯝꯃꯗ ꯊꯕꯛ ꯄꯨꯝꯕ ꯇꯧꯍꯟꯈꯤꯕꯗꯨ ꯀꯌꯥꯝ ꯋꯥꯔꯝꯒꯅꯤ ꯍꯥꯏꯕꯗꯨ ꯃꯁꯥꯗ ꯄꯥꯜꯂꯕ ꯀꯥꯟꯁꯤꯗ ꯈꯪꯂꯛꯂꯝꯃꯤ꯫ ꯑꯁꯨꯝꯅ ꯀꯦꯊꯕꯤ ꯌꯥꯝꯅ ꯅꯤꯡꯉꯝꯂꯛꯇ꯭ꯔꯦ꯫ ꯀꯦꯊꯕꯤ ꯉꯁꯤꯗꯤ ꯃꯥꯒꯤ ꯅꯥꯄꯜꯁꯤꯡꯗꯨ ꯂꯣꯏꯅ ꯃꯥꯡꯈꯤꯗꯨꯅ ꯑꯋꯥꯕꯗꯅ ꯃꯁꯔꯨꯛ ꯑꯣꯏꯖꯔꯛꯂꯕꯤ ꯃꯅꯝꯃꯕꯨ ꯌꯥꯝꯅ ꯅꯨꯡꯁꯤꯔꯛꯂꯝꯃꯤ꯫ ꯑꯣ, ꯑꯩꯅ ꯃꯇꯝ ꯈꯔꯈꯛ ꯌꯨꯝꯒꯤ ꯀꯨꯞꯅꯣ ꯃꯌꯥꯝꯁꯤ ꯇꯧꯔꯛꯄꯁꯤꯗ ꯑꯁꯨꯛ ꯌꯥꯝꯅ ꯋꯥꯔꯕꯁꯤꯅꯗꯤ ꯑꯁꯨꯛ ꯀꯨꯏꯕꯁꯦ ꯏꯅꯝꯃ ꯃꯊꯟꯇꯅ ꯇꯧꯔꯛꯄꯁꯦ ꯌꯥꯝ ꯋꯥꯔꯝꯒꯅꯤꯀꯣ꯫ ꯏꯅꯝꯃꯅ ꯋꯥꯔꯕꯁꯨ ꯏꯃꯥꯒꯩꯒꯅ ꯅꯣꯡꯃꯇꯁꯨ ꯏꯅꯝꯃꯒꯤ ꯃꯇꯦꯡ ꯄꯥꯡꯕꯤꯈꯤꯗꯦꯀꯣ꯫ ꯃꯆꯜꯂꯩꯕꯨꯁꯨ ꯌꯥꯝ ꯋꯥꯔꯧꯔꯝꯒꯅꯤꯀꯣ꯫ ꯁꯤ ꯍꯥꯏꯗꯨꯅ ꯃꯥꯅ ꯃꯅꯝꯃꯗ ꯇꯧꯈꯤꯕ ꯃꯌꯥꯝ ꯑꯗꯨ ꯅꯤꯡꯁꯤꯡꯂꯨꯔꯒ ꯀꯦꯊꯕꯤ ꯃꯃꯤꯠꯇꯒꯤ ꯃꯄꯤ ꯁꯤꯟꯊꯅ ꯀꯞꯆꯔꯤ꯫ ꯃꯇꯥꯡꯗꯨꯗ ꯃꯅꯝꯃ ꯊꯝꯕꯥꯜꯅ ꯇꯞꯅ ꯑꯁꯨꯝꯅ ꯍꯥꯏꯔꯛꯂꯝꯃꯤ꯫ ꯏꯅꯝꯃꯒꯤ ꯀꯦꯊꯕꯤ, ꯅꯪꯕꯨ ꯌꯨꯝꯒꯤ ꯀꯨꯞꯅꯣ ꯃꯌꯥꯝꯁꯦ ꯅꯊꯟꯇꯅ ꯍꯣꯠꯅꯕꯁꯤꯗ ꯌꯥꯝꯅ ꯋꯥꯔꯕ꯭ꯔꯣ? ꯏꯅꯝꯃꯅ ꯅꯪꯒꯤ ꯃꯇꯦꯡ ꯄꯥꯡꯕꯤꯗꯦ ꯍꯥꯏꯗꯅ ꯅꯪ ꯏꯅꯝꯃꯕꯨ ꯋꯥꯔꯧꯔꯕ꯭ꯔꯣ? ꯀꯦꯊꯕꯤ ꯃꯅꯝꯃꯅ ꯑꯗꯨꯝꯅ ꯍꯥꯏꯔꯛꯄꯗꯨꯗ ꯑꯃꯨꯛꯀ ꯍꯦꯟꯅ ꯄꯨꯛꯅꯤꯡ ꯅꯨꯡꯁꯤꯈꯤꯗꯨꯅ ꯃꯅꯝꯃꯗ ꯀꯣꯟꯗꯨꯅ ꯄꯦꯟꯅ ꯀꯞꯆꯔꯤ꯫ ꯏꯆꯜꯅ ꯀꯔꯤꯒꯤ ꯀꯞꯂꯤꯕꯅꯣ? ꯏꯆꯜꯅ ꯑꯗꯨꯝꯅ ꯀꯞꯄꯗꯣ ꯏꯅꯝꯃ ꯅꯨꯡꯉꯥꯏꯇꯦ, ꯀꯞꯀꯅꯨꯁꯦ꯫ ꯁꯤ ꯍꯥꯏꯗꯨꯅ ꯃꯆꯜꯒꯤ ꯁꯤꯟꯊꯔꯛꯂꯤꯕ ꯄꯤꯔꯥꯡ ꯑꯗꯨꯕꯨ ꯇꯩꯊꯣꯛꯄꯤꯔꯤ꯫ ꯑꯁꯨꯛ ꯀꯨꯏꯕꯁꯦ ꯏꯅꯝꯃꯅ ꯌꯨꯝꯒꯤ ꯀꯨꯞꯅꯣ ꯃꯌꯥꯝꯁꯦ ꯇꯧꯕꯗ ꯋꯥꯔꯕꯁꯨ ꯅꯆꯜꯂꯩꯅ ꯏꯅꯝꯃꯒꯤ ꯃꯇꯦꯡ ꯀꯔꯤꯁꯨ ꯄꯥꯡꯕꯤꯈꯤꯗꯦ꯫ ꯑꯗꯨꯒꯤ ꯃꯍꯨꯠꯇ ꯏꯅꯝꯃꯕꯨ ꯍꯦꯟꯅ ꯑꯋꯥꯕ ꯄꯤꯕꯤꯈꯤ꯫ ꯑꯁꯨꯛ ꯄꯨꯛꯆꯦꯜ ꯆꯥꯎꯕꯤ ꯃꯤꯅꯨꯡꯁꯤ ꯂꯩꯕꯤ ꯏꯅꯝꯃꯕꯨ ꯅꯆꯜꯂꯩꯅ ꯅꯍꯥꯟ ꯀꯩ ꯃꯤꯔꯥꯏꯔꯤꯕ ꯅꯆꯜꯕꯨ ꯗꯔꯀꯥ ꯊꯥꯕ ꯑꯄꯪꯕ ꯑꯉꯥꯡꯅꯤ ꯈꯟꯗꯨꯅ ꯉꯥꯛꯄꯤꯐꯝ ꯊꯣꯛꯇ꯭ꯔꯕ ꯏꯔꯥꯜꯁꯦ ꯏꯅꯝꯃꯅ ꯑꯃꯨꯛꯇ ꯉꯥꯛꯄꯤꯌꯨ꯫ ꯏꯅꯝꯃꯅ ꯏꯆꯜꯕꯨ ꯉꯥꯛꯄꯤꯔꯕꯅꯤ꯫ ꯉꯁꯤ ꯏꯆꯜꯅ ꯋꯥꯈꯜ ꯇꯥꯔꯛꯄꯁꯤ ꯏꯅꯝꯃ ꯌꯥꯝꯅ ꯅꯨꯡꯉꯥꯏꯔꯦ꯫ ꯃꯇꯥꯡꯗꯨꯗ ꯃꯅꯦꯝ ꯊꯥꯔꯣꯁꯨ ꯆꯪꯂꯛꯂꯝꯃꯤ꯫ ꯏꯅꯦꯝꯒꯤ ꯏꯃꯧ ꯏꯕꯦꯝꯃ ꯊꯝꯕꯥꯜ, ꯏꯅꯦꯝꯅ ꯋꯥꯈꯜ ꯊꯦꯟꯕꯤ ꯑꯣꯏꯔꯨꯕꯅ ꯏꯃꯧꯕꯨ ꯈꯨꯡꯒꯪꯒꯤ ꯑꯇꯣꯟꯕ ꯂꯥꯏꯔꯕ ꯏꯃꯨꯡꯒꯤ ꯅꯤꯡꯉꯣꯜꯅꯤ ꯈꯟꯗꯨꯅ ꯏꯃꯧꯕꯨ ꯇꯥꯊꯤ ꯇꯑꯣꯏꯅ ꯇꯧꯕꯤꯈꯤꯕ ꯑꯗꯨꯒꯤꯗꯃꯛꯇ ꯏꯅꯦꯝ ꯏꯃꯧꯒꯤ ꯅꯐꯝꯗ ꯌꯥꯝꯅ ꯂꯥꯟꯈ꯭ꯔꯦ꯫ ꯑꯔꯪꯕ ꯁꯅꯥ ꯂꯨꯄꯥꯅ ꯍꯦꯟꯅ ꯃꯃꯜ ꯌꯥꯝꯃꯤ ꯈꯜꯂꯨꯕ ꯏꯅꯦꯝꯒꯤ ꯋꯥꯈꯜꯁꯦ ꯉꯁꯤꯗꯤ ꯏꯃꯧꯅ ꯏꯅꯦꯝꯕꯨ ꯃꯤꯀꯞ ꯊꯣꯛꯍꯟꯕꯤꯔꯦ꯫ ꯏꯅꯦꯝ ꯂꯥꯜꯂꯦꯀꯣ, ꯏꯅꯦꯝ ꯂꯥꯜꯂꯦ꯫ ꯏꯃꯥ, ꯅꯃꯧꯅ ꯏꯃꯥꯒꯤ ꯃꯐꯝꯗ
ꯇꯧꯍꯩꯗꯕ ꯀꯌꯥ ꯇꯧꯖꯈꯤꯕꯗꯨꯒꯤꯗꯃꯛꯇ ꯅꯃꯧꯕꯨꯁꯨ ꯉꯥꯛꯄꯤꯌꯨ꯫ ꯏꯃꯧꯅ ꯀꯔꯤꯒꯤ ꯂꯥꯟꯒꯅꯤ? ꯏꯃꯧꯗꯤ ꯀꯔꯤꯁꯨ ꯂꯥꯟꯗꯦ꯫ ꯏꯃꯥꯅ ꯂꯥꯟꯈꯤꯕ ꯉꯥꯛꯇꯅꯤ꯫ ꯂꯥꯎ, ꯉꯁꯤꯗꯤ ꯏꯃꯧꯕꯨ ꯏꯅꯦꯝꯅ ꯅꯨꯡꯁꯤꯅ ꯑꯃꯨꯛꯇ ꯀꯣꯟꯒꯦ ꯂꯥꯎꯑꯣ꯫ ꯏꯃꯥ! ꯃꯇꯝ ꯀꯨꯏꯔꯕꯒꯤ ꯇꯨꯡꯗ ꯊꯥꯔꯣꯅ ꯃꯃꯧ ꯅꯨꯄꯤ ꯊꯝꯕꯥꯜꯕꯨ ꯅꯨꯡꯁꯤꯅ ꯃꯊꯥꯗ ꯆꯦꯠꯅ ꯀꯣꯟꯕꯤꯔꯝꯃꯤ꯫ ꯅꯨꯃꯤꯠ ꯑꯁꯤꯗꯒꯤ ꯍꯧꯅ ꯃꯅꯤ ꯃꯃꯧ ꯑꯃꯗꯤ ꯃꯆꯥ ꯅꯤꯡꯉꯣꯜꯒ ꯃꯈꯣꯏ ꯑꯍꯨꯝꯗꯨ ꯌꯥꯝ ꯅꯨꯡꯁꯤ ꯆꯥꯟꯅꯅ ꯂꯩꯃꯤꯟꯅꯈꯤꯔꯝꯃꯤ꯫ ꯃꯇꯝ ꯈꯔꯒꯤ ꯃꯇꯨꯡꯗꯗꯤ ꯀꯦꯊꯕꯤꯁꯨ ꯃꯄꯥꯝ ꯂꯝꯗꯝ ꯊꯥꯗꯣꯛꯂꯝꯗꯨꯅ ꯃꯥꯟꯖꯃꯥꯒꯤ ꯃꯔꯥꯜꯌꯥꯏꯗ ꯃꯄꯨꯔꯣꯏꯕ ꯑꯃꯗꯤ ꯃꯀꯨ ꯃꯅꯦꯝꯒꯤ ꯊꯧꯒꯜ ꯇꯧꯗꯨꯅ ꯅꯨꯡꯉꯥꯏꯅ ꯂꯩꯈ꯭ꯔꯦ꯫ ꯑꯗꯨꯒ ꯊꯝꯕꯥꯜ ꯑꯃꯗꯤ ꯐꯩꯖꯥꯎ ꯑꯅꯤꯒꯤꯁꯨ ꯅꯨꯡꯁꯤꯔꯕ ꯃꯆꯥꯅꯨꯄꯥ ꯄꯥꯔꯤ ꯑꯃ ꯐꯪꯖꯔꯝꯃꯤ꯫ ꯑꯁꯨꯝꯅ ꯑꯋꯥꯕꯗꯅ ꯃꯁꯔꯨꯛ ꯑꯣꯏꯖꯔꯛꯂꯕꯤ ꯊꯝꯕꯥꯜꯗꯣ ꯑꯈꯥꯡ ꯀꯟꯕꯤ ꯊꯧꯅꯥ ꯂꯩꯕꯤ ꯑꯣꯏꯕꯅ ꯃꯃꯩꯊꯪꯗꯗꯤ ꯃꯅꯦꯝꯒꯤ ꯃꯤꯅꯨꯡꯁꯤ ꯊꯧꯖꯥꯜ ꯐꯪꯖꯗꯨꯅ ꯍꯔꯥꯎ ꯇꯌꯥꯝꯅ ꯑꯋꯥꯠꯄ ꯀꯔꯤꯁꯨ ꯂꯩꯇꯅ ꯅꯨꯡꯉꯥꯏꯅ ꯄꯥꯟꯈꯤꯔꯝꯃꯤ꯫